ꯑꯍꯥꯟꯕ ꯃꯛꯇꯗ ꯁꯦꯅꯦꯜ ꯑꯁꯤꯒꯤ ꯃꯥꯏꯀꯩꯗꯒꯤ ꯃꯌꯥꯝꯕꯨ ꯇꯔꯥꯝꯅ ꯑꯣꯛꯆꯕꯒ ꯂꯣꯏꯅꯅ ꯏꯀꯣꯛꯅꯣꯅ ꯈꯨꯔꯨꯝꯖꯔꯤ꯫ ꯃꯌꯥꯝꯒꯤꯗꯃꯛꯇ ꯉꯁꯤꯁꯨ ꯅꯨꯡꯉꯥꯏꯔꯕ ꯐꯨꯡꯒꯥ ꯋꯥꯔꯤ ꯑꯃ ꯄꯨꯗꯨꯅ ꯂꯥꯛꯆꯔꯤ꯫ ꯋꯥꯔꯤ ꯑꯁꯤꯒꯤ ꯃꯃꯤꯡꯅ ꯃꯌꯨꯝ ꯄꯥꯟꯈ꯭ꯔꯕꯤ ꯏꯃꯥ꯫ ꯋꯥꯔꯤ ꯑꯁꯤꯕꯨ ꯏꯕꯤꯔꯛꯄꯅ ꯃꯣꯅꯥ ꯍꯤꯖꯝ꯫ ꯋꯥꯔꯤ ꯑꯁꯤ ꯍꯧꯖꯗ꯭ꯔꯤꯉꯩꯒꯤ ꯃꯥꯡꯑꯣꯏꯅꯅ ꯃꯌꯥꯝꯒꯤ ꯃꯐꯝꯗ ꯀꯔꯤꯒꯨꯝꯕ ꯋꯥꯐꯝ ꯑꯃꯇꯪ ꯊꯝꯖꯒꯦ, ꯃꯗꯨꯗꯤ ꯃꯌꯥꯝꯅ ꯅꯨꯡꯁꯤꯕꯤꯗꯨꯅ ꯑꯩꯈꯣꯏꯒꯤ ꯆꯦꯅꯦꯜ ꯑꯁꯤꯕꯨ ꯁꯕꯁꯀ꯭ꯔꯥꯏꯕ ꯇꯧꯁꯤꯟꯕꯤꯔꯝꯃꯣ ꯍꯥꯏꯅ ꯅꯣꯜꯂꯨꯛꯅ ꯍꯥꯏꯖꯔꯤ꯫ ꯑꯗꯨꯗꯤ ꯍꯧꯖꯤꯛ ꯃꯌꯥꯝꯒꯤ ꯃꯐꯝꯗ ꯋꯥꯔꯤ ꯑꯁꯤ ꯈꯨꯗꯣꯜ ꯇꯝꯖꯔꯛꯂꯒꯦ, ꯃꯌꯥꯝ ꯄꯨꯟꯅ ꯇꯥꯃꯤꯟꯅꯔꯁꯤ꯫ ꯑꯌꯤꯡꯕꯤ ꯀꯩꯊꯦꯜꯗ ꯆꯠꯅꯤ ꯍꯥꯏꯗꯨꯅ ꯅꯨꯡꯊꯤꯜ ꯑꯗꯨꯗ ꯃꯐꯤ ꯃꯔꯣꯜ ꯁꯦꯠꯄ ꯍꯧꯏ꯫ ꯁꯦꯠꯅ ꯁꯦꯠꯅ ꯃꯆꯥꯅꯨꯄꯤ ꯊꯥꯗꯣꯏꯕꯨ ꯀꯧꯗꯨꯅ ꯍꯥꯏ, "ꯊꯥꯗꯣꯏ, ꯏꯃꯥꯒꯤ ꯕꯦꯃꯥ, ꯏꯃꯥꯅ ꯍꯦꯛ ꯍꯦꯛ ꯄꯨꯕ ꯈꯥꯎ ꯑꯗꯨꯕꯨ ꯀꯗꯥꯏꯗ ꯂꯩꯒꯦ ꯑꯃꯨꯛꯇ ꯌꯦꯡꯂꯛꯎ ꯍꯩ, ꯏꯃꯥ ꯀꯩꯊꯦꯜ ꯐꯥꯎꯕ ꯆꯠꯂꯨꯒꯦ." ꯃꯐꯤꯗꯨ ꯁꯦꯠꯄ ꯂꯣꯏꯔꯗꯨꯅ ꯃꯍꯥꯛ ꯃꯄꯥꯜꯗ ꯊꯣꯛꯂꯛꯏ꯫ ꯊꯦꯠꯂꯤꯕ ꯃꯤꯡꯁꯦꯜ ꯑꯗꯨꯗ ꯍꯥꯏꯐꯦꯠ ꯑꯃꯨꯛ ꯌꯦꯡꯏ꯫ ꯊꯥꯗꯣꯏꯅ ꯃꯈꯨꯠꯇ ꯈꯥꯎ ꯑꯗꯨ ꯃꯄꯥꯏꯗꯨꯅ ꯃꯄꯥꯜꯗ ꯊꯣꯛꯂꯛꯏ꯫ ꯃꯃꯥꯕꯨ ꯌꯦꯡꯗꯨꯅ ꯍꯥꯏ, "ꯏꯃꯥ, ꯀꯔꯤ ꯂꯩꯔꯨꯒꯦ ꯍꯥꯏꯔꯤꯅꯣ? ꯀꯩꯊꯦꯜ ꯆꯠꯂꯨꯒꯦ ꯍꯥꯏꯔꯤꯕꯕꯣ?" "ꯆꯦꯡ ꯈꯔ ꯋꯥꯜꯂꯨꯒꯦ ꯍꯥꯏꯅ ꯇꯧꯕꯅꯤꯗ." "ꯀꯩꯅꯣꯗ ꯏꯃꯥ, ꯉꯔꯥꯡꯇ ꯅꯠꯇ꯭ꯔꯣ ꯏꯃꯥꯅ ꯀꯩꯊꯦꯜꯗ ꯆꯠꯇꯨꯅ ꯆꯦꯡ ꯋꯥꯜꯂꯛꯈꯤꯕ ꯑꯗꯨꯕꯣ? ꯉꯁꯤꯃꯨꯛ ꯆꯠꯀꯦ ꯍꯥꯏꯅ ꯍꯥꯏꯔꯤꯁꯤꯕꯨ ꯏꯃꯥꯕꯨ ꯉꯥꯎꯔꯨꯔꯕꯣ?" ꯑꯌꯤꯡꯕꯤꯗꯨ ꯇꯁꯦꯡꯅ ꯋꯥꯈꯜꯕꯨ ꯑꯣꯏꯔꯨꯗꯦ꯫ ꯃꯍꯥꯛꯅ ꯉꯁꯤ ꯀꯩꯊꯦꯜꯗ ꯌꯥꯝꯅ ꯆꯠꯅꯤꯡꯂꯤꯕ ꯑꯁꯤꯒꯤꯁꯨ ꯃꯔꯝ ꯑꯃ ꯏꯆꯥꯎ ꯆꯥꯎꯅ ꯂꯩꯔꯤ꯫ ꯑꯌꯤꯡꯕꯤ ꯃꯥꯒꯤ ꯍꯧꯖꯤꯛꯀꯤ ꯆꯍꯤ ꯃꯇꯥꯡ ꯑꯁꯤꯗ ꯃꯆꯥꯅꯨꯄꯤꯅ ꯂꯩꯁꯥꯕꯤ ꯐꯥꯔꯕ ꯃꯇꯝ ꯑꯁꯤꯗ ꯆꯠꯍꯩꯗꯕ ꯁꯥꯖꯠ ꯑꯃ ꯃꯍꯥꯛ ꯂꯣꯟꯅ ꯇꯨꯃꯤꯟꯅ ꯆꯠꯂꯤ꯫ ꯃꯆꯥꯅꯨꯄꯤꯒꯤ ꯋꯥꯍꯩ ꯑꯗꯨꯗ ꯃꯍꯥꯛꯅ ꯑꯁꯨꯝꯅ ꯈꯨꯝꯃꯤ, "ꯍꯩꯃꯥ, ꯉꯔꯥꯡ ꯋꯥꯟꯈ꯭ꯔꯒ ꯀꯩꯗꯧꯒꯦ? ꯏꯃꯥꯅ ꯉꯔꯥꯡ ꯋꯥꯜꯂꯛꯈꯤꯕ ꯆꯦꯡꯗꯣ ꯀꯌꯥ ꯌꯥꯝꯈꯤꯗꯦ꯫ ꯑꯩꯅ ꯄꯥꯎ ꯇꯥꯕꯗ ꯍꯟꯗꯛꯁꯦ ꯆꯦꯡ ꯆꯥꯛ ꯈꯔ ꯇꯥꯡꯒꯅꯤ ꯍꯥꯏꯅ ꯇꯥꯏ꯫ ꯑꯗꯨꯒꯤ ꯉꯁꯤꯒ ꯈꯔ ꯋꯥꯟꯁꯤꯜꯍꯧꯒꯦ ꯍꯥꯏꯅ ꯇꯧꯕꯅꯤ." "ꯏꯃꯥꯗ ꯀꯅꯥꯅ ꯍꯥꯏꯔꯤꯕ ꯋꯥꯅꯣꯗ?" "ꯍꯩ, ꯅꯪꯅ ꯈꯪꯄꯣꯟꯇꯦ꯫ ꯀꯗꯥꯏ ꯈꯥꯎꯗꯨ?" ꯃꯈꯨꯠꯇꯨ ꯂꯥꯝꯊꯣꯛꯇꯨꯅ ꯃꯆꯥꯅꯨꯄꯤꯗꯒꯤ ꯈꯥꯎ ꯑꯗꯨ ꯂꯧꯏ, ꯑꯗꯨꯒ ꯃꯈꯥ ꯇꯥꯏ, "ꯌꯨꯝꯗ ꯆꯠꯊꯣꯛꯇꯅ ꯐꯖꯅ ꯂꯩꯔꯝꯃꯨ." "ꯏꯃꯥ, ꯃꯔꯨꯗꯤ ꯅꯪꯅꯤ. ꯅꯪꯒꯤ ꯍꯧꯅꯕꯤ ꯆꯠꯈ꯭ꯔꯒ ꯌꯨꯝꯗ ꯍꯟꯖꯤꯜꯂꯛꯀꯅꯤ ꯈꯪꯗꯕꯤꯗꯣ ꯑꯗꯨꯒꯗꯤ ꯇꯧꯔꯅꯨꯀꯣ. ꯌꯨꯝꯁꯤꯗ ꯂꯩꯍꯧꯗꯣꯏꯁꯦ ꯅꯆꯥꯅꯨꯄꯤ ꯑꯩ ꯈꯛꯇꯅꯤ." "ꯍꯣꯏꯅꯦ ꯍꯣꯏꯅꯦ, ꯏꯃꯥ ꯂꯣꯏꯅ ꯈꯪꯏ, ꯀꯩꯗꯧꯔꯒꯦ? ꯉꯟꯅ ꯍꯜꯂꯛꯅꯕ ꯍꯣꯠꯅꯒꯦ." "ꯏꯍꯦ, ꯃꯇꯝꯁꯦ ꯌꯧꯔꯝꯂꯅꯤ. ꯉꯥꯡꯗꯨꯅ ꯂꯩꯔꯦ ꯇꯧꯔꯤꯁꯦ. ꯍꯩ, ꯏꯃꯥ ꯆꯠꯂꯦꯀꯣ, ꯆꯠꯂꯦ." ꯑꯁꯤ ꯍꯥꯏꯗꯨꯅ ꯃꯈꯨꯠꯇ ꯈꯥꯎꯗꯨ ꯄꯥꯏꯗꯨꯅ ꯃꯍꯥꯛ ꯁꯨꯃꯥꯡꯗ ꯀꯨꯝꯊꯈ꯭ꯔꯤ꯫ ꯊꯥꯗꯣꯏꯅ ꯃꯃꯥꯕꯨ ꯇꯥꯅꯕ ꯃꯑꯣꯡꯗ ꯍꯥꯏ, "ꯏꯃꯥ, ꯊꯨꯅ ꯍꯜꯂꯛꯄ ꯀꯥꯎꯅꯤꯀꯣ." ꯃꯥꯁꯨ ꯏꯃꯨꯡꯗ ꯆꯪꯈ꯭ꯔꯤ꯫ ꯁꯣꯝꯗꯅ ꯂꯩꯔꯤꯕ ꯀꯩꯊꯦꯜ ꯑꯗꯨꯗꯒꯤ ꯑꯋꯥꯡ ꯄꯥꯡꯅ ꯈꯖꯤꯛ ꯍꯥꯏꯒꯠꯂꯒ ꯂꯝꯄꯥꯛ ꯃꯆꯥ ꯑꯃ ꯂꯩ꯫ ꯄꯥꯈꯪ ꯂꯩꯁꯥꯕꯤ ꯀꯌꯥꯅ ꯄꯨꯟꯅ ꯐꯝꯃꯤꯟꯅꯗꯨꯅ ꯋꯥꯔꯤ ꯋꯥꯇꯥꯏ ꯁꯥꯟꯅꯐꯝꯅꯤ꯫ ꯉꯁꯤꯗꯤ ꯃꯐꯝ ꯑꯁꯤꯗ ꯏꯕꯣꯆꯧꯗꯨ ꯃꯍꯥꯛ ꯃꯊꯟꯇ ꯐꯝꯗꯨꯅ ꯂꯩꯔꯤ꯫ ꯉꯥꯏꯍꯥꯛ ꯑꯣꯏꯔꯦ ꯃꯍꯥꯛꯅ ꯃꯐꯝ ꯑꯁꯤꯗ ꯐꯝꯂꯛꯂꯤꯕꯁꯤ꯫ ꯃꯃꯥꯏ ꯑꯗꯨ ꯑꯃꯨꯛ ꯑꯃꯨꯛ ꯂꯩꯊꯣꯛꯇꯨꯅ ꯂꯩꯔꯤꯕ ꯂꯝꯕꯤ ꯑꯗꯨꯗ ꯍꯥꯏꯐꯦꯠ ꯌꯦꯡꯊꯣꯛꯏ꯫ "ꯂꯥꯛꯇꯦꯅꯦꯁꯦ. ꯑꯩꯅ ꯃꯥꯕꯨ ꯉꯥꯏꯔꯛꯂꯤꯕꯁꯤ ꯐꯅꯗꯤ ꯀꯨꯏꯔꯦ. ꯀꯨꯏꯃꯟꯈ꯭ꯔꯦꯗ ꯃꯥꯕꯨ. ꯑꯗꯨꯛ ꯐꯖꯅ ꯍꯥꯏꯈ꯭ꯔꯒ ꯊꯥꯏꯅ ꯂꯩꯁꯥꯔꯤꯉꯩ ꯃꯇꯝꯗꯒꯤ ꯍꯧꯔꯕꯅꯤ ꯃꯍꯥꯛꯅ ꯑꯁꯨꯝꯅ ꯇꯧꯕꯁꯤ. ꯅꯣꯡꯃꯇ ꯃꯍꯥꯛꯅ ꯍꯦꯛ ꯉꯟꯅ ꯉꯥꯏꯈꯤꯗꯕꯅꯤ. ꯃꯥꯒꯤ ꯍꯧꯅꯕꯤꯁꯦ ꯉꯁꯤ ꯐꯥꯎꯕ ꯍꯦꯛ ꯇꯧꯔꯤ ꯍꯥꯏꯕꯅꯤꯗ." ꯑꯁꯨꯝꯅ ꯍꯥꯏꯔꯤꯉꯩ ꯇꯥꯟꯖꯥꯁꯤꯗ ꯂꯝꯕꯤꯗ ꯑꯌꯤꯡꯕꯤ ꯂꯥꯛꯂꯤ꯫ ꯃꯥꯁꯨ ꯃꯁꯥꯅ ꯏꯕꯣꯆꯧꯅ ꯃꯥꯕꯨ ꯉꯥꯏꯔꯝꯂꯅꯤ ꯍꯥꯏꯕ ꯈꯪꯏ, ꯑꯗꯨꯅ ꯃꯈꯣꯡ ꯑꯗꯨ ꯈꯔ ꯀꯟꯅ ꯊꯥꯡꯗꯨꯅ ꯃꯍꯥꯛ ꯂꯥꯛꯂꯤ꯫ ꯂꯝꯄꯥꯛ ꯑꯗꯨꯒꯤ ꯃꯆꯤ ꯑꯃꯗ ꯏꯕꯣꯆꯧꯅ ꯃꯊꯟꯇ ꯐꯝꯗꯨꯅ ꯂꯩꯔꯤꯕꯗꯨ ꯎꯔꯗꯨꯅ ꯃꯍꯥꯛ ꯃꯗꯨ ꯇꯝꯅ ꯆꯪꯁꯤꯜꯂꯤ, ꯑꯗꯨꯒ ꯍꯥꯏ, "ꯇꯥ ꯏꯕꯣꯆꯧ, ꯑꯩ ꯂꯥꯛꯂꯤ. ꯉꯥꯏꯕꯕꯨ ꯀꯌꯥꯝ ꯀꯨꯏꯔꯕꯒꯦ? ꯑꯩꯁꯦ ꯍꯦꯛꯇ ꯊꯦꯡꯗꯣꯛꯈꯤꯕ." "ꯁꯥꯎꯕ ꯌꯥꯗꯦꯀꯣ." ꯏꯕꯣꯆꯧꯅ ꯃꯃꯥꯏ ꯂꯩꯊꯣꯛꯇꯨꯅ ꯍꯥꯏ, "ꯉꯥꯏꯕ ꯍꯥꯏꯕꯨ ꯑꯌꯤꯡꯕꯤ, ꯇꯨꯝꯕꯨ ꯇꯨꯝꯂꯝꯂꯗꯤ ꯃꯤꯀꯞ 2-3ꯗꯤ ꯁꯣꯏꯗꯅ ꯇꯨꯝꯂꯝꯂꯅꯤ." ꯁꯥꯎꯗꯦ. ꯑꯩ ꯀꯔꯤꯁꯨ ꯁꯥꯎꯗꯦꯀꯣ. ꯁꯤꯗ ꯑꯣꯏꯅ ꯐꯝꯊꯔꯣ." ꯑꯌꯤꯡꯕꯤ ꯏꯕꯣꯆꯧꯒꯤ ꯅꯥꯀꯜ ꯑꯗꯨꯗ ꯐꯝꯊꯩ, ꯑꯗꯨꯒ ꯅꯣꯛꯐꯦꯠ ꯇꯧꯅ ꯍꯥꯏ, "ꯑꯗꯨꯅꯦꯕ, ꯇꯥ ꯏꯕꯣꯆꯧꯗꯤ ꯃꯕꯨꯛꯁꯨ ꯌꯥꯝꯅ ꯐꯈ꯭ꯔꯕ. ꯇꯥ ꯏꯕꯣꯆꯧ, ꯁꯤ ꯐꯥꯎꯕ ꯑꯣꯟꯊꯣꯛꯅ ꯋꯥꯅ ꯊꯣꯛꯂꯛꯈ꯭ꯔꯕ ꯖꯥꯠꯅꯤꯗ.
Yingo, Ijanupi Phungle, Leisabi Mapung Parido. Mama aina tauba pumnamak, masu khangbangam libani. Hera ayingbi, nang so adudi pangmandedana. Thabak ama chatlini hairaga kuk hek thoklakpa yai haiwani. Ho yarame, Ijanupigi maphamda, aina chin theriba, oidaba wa nganglibase, kayada yamle. Nangbu uning manbana. Nangbu unaba thoklakpa khuding, Ijanupida amamuk haijin tauribani. Adudi nangna hairisi, isung langgidamak warishinine. Ho warabasu wai kauba haijaroye. Nang aina pakhang leisabi haibadu oiringai matam madudadi. Nang ai thongna khidredo. Chahi kayagi matungda. Nang ai amuk thengnabani. Matamduda aigi thamoida phawkhiba. Nangbu nungsiba ihuldo ngasi phawba mayeng amatta tadriba jani. Nangna hairido madu oirambadi yai. Adubo ayingbiya, aidi kaya thazadi. Nangbo aduk nungsizariba aihakpo mirairamduna. Nangdi atopa lamlanba kana amaga luhongba ngamki. Ay ithantana maichak phangna lelhauba. Taibo chaw, sigi wase, ay nangonda kayarak hanna haikho haibano. Hanjin adum haiduna sulairi. Ay na luhongkibado, ay isana yana luhongkiba natte haina aduk phazana hairedana. Wahay kudingi Aibu ira leibi adum tahanba. Ai pukning si, ihamna nungsi. Ayingbi maithongna onkibada, ibo chowna. Ayingbi, ay soiri. Ay matungda amuk khanna asigumba wasa hairaroige. Ay hekta kauthokpa. Ay soireba. Ay su, nangbu yamna nungsiki. Nangki nanakta aigi punchi ase. Lomjagi haina khanki. Adubo, ima pabong anigi kallaba yathangda. Atopa lamlanba nupa amada aihak luhongba taki. Nangbu nungsi na ay mahaki mangaksamda kundo hukki. Asi haiduna mitludagi pirang ihaurai. Ihaurak liba pirang adubo ibo chawna uraduna. Ayingbiya, nangbu kapning labro. Kappa yade, kap kanoba. Haukrabu wari pumbado, nang suloy na kauthoklo. Ay suloy na kauthoklagi. Haujikti, nang ay amuk thengnare. Ay koyanigi pakhang leisa oiringai matamda. Mapung phakidraba nungsi warido. Amuk loisinaba taurashi. Ayingbina, magi mitlugi pirang adubu taithokduna hai. Taibo chaw, aduga karigino. Nangna haujik phawba, yum pantana leiramliba. Aigidi icha phawba leisabi phare. Ayingbia, aibu kari haina hairasige. Aidi adumak nangonda haikribaduni. Nangbu phanghaudraba. Aigi punchidi adumak nangbu ningsingbana laining oidun lehogani haidana. Aina su wasaki. Wasak adun aigi ikhong ikhot pumba chetna punchinki. Ayingbi, ay wakal hongba ngamde. Tasingna, nangi nungsibada ngawraba misak ama haibado ay oirabani. Taibo chaw, nangna aibo kayagi matik nungsige haibado. Ay ngasida mayek sengna khanglakle. Aibo asuk nungsibiriba nahakbo aina mirairubagi. Taibo chaw, nangaibo waroganuko. Karigi warobano. Haujikti, nang ay amuk thengnaduna amuk nungsinari. Iphamda waroba sauningba karisu leite. Ado yingbiya, aina nahanongma ama nangonda haikhiba wafam adubu adubu kamdawbado. Ayingbina ngakchanana. Kari wafamno nangna haiki haibo. Aidi wakhal oidre. Tawni. Aina haibo wamata nangna luna lawdeba. Aina kari haikige. Aikhoyani. Aikhoida chatlasi haina haikiba nataro. Taibo chaw. Nangi wado ay khompham ama khangdreda. Khompham khangdre hairiba adunadi. Aina hairiba wasi nang yaningde. Asi natra. Ay adumakti haidedana. Adudi karino. Mayek sengna hairo. Nati. Aigi itawashibo nangbu yengba ngamlibro. Aina asuk phazana nafamda haijaredana. Aigi punchese wamankre. Asuk kuiba chahise. Ithanta awaba pumba khangduna laklibani. Mashi nangna karigi khangde. Taibo chaw, nangna waramgadaba pumnama aina loina khangi. Aduda aigisu nangso amukta khalluni. Ichanupi leisabi ama ichaw chawna leiribani.
ꯃꯁꯤꯗ ꯑꯩꯅ ꯑꯃꯨꯛ ꯅꯨꯄꯥ ꯑꯇꯣꯞꯄ ꯑꯃꯗ ꯆꯦꯟꯕ ꯍꯥꯏꯁꯦ ꯀꯔꯤꯗꯕꯨ ꯐꯖꯔꯤꯒꯦ? ꯃꯤꯅ ꯀꯔꯤ ꯍꯥꯏꯅꯈꯤꯅꯤ? ꯃꯤꯒꯤ ꯋꯥꯗꯤ ꯅꯪ ꯃꯋꯥ ꯀꯔꯤꯁꯨ ꯂꯧꯔꯨꯅꯨ. ꯁꯤꯗꯤ ꯊꯃꯣꯏ ꯑꯅꯤ ꯌꯥꯅꯕꯒꯤ ꯃꯈꯥ ꯄꯣꯜꯂꯤ. ꯅꯪ ꯇꯅꯗ ꯍꯣꯏ ꯍꯥꯏꯅ ꯌꯥꯎꯅꯤ. ꯄꯨꯝꯅꯃꯛ ꯑꯩ ꯃꯥꯌꯣꯛꯅꯒꯦ. ꯃꯤꯒꯤ ꯋꯥꯗꯤ ꯑꯩ ꯀꯔꯤꯁꯨ ꯀꯤꯗꯦ. ꯑꯗꯨ ꯑꯣꯏꯁꯨ ꯏꯆꯥꯅꯨꯄꯤꯒꯤꯗꯤ ꯈꯟꯗꯕ ꯌꯥꯗꯦ. ꯏꯀꯥꯏꯔꯤꯅꯦ ꯍꯥꯏꯗꯨꯅ ꯃꯊꯟꯇ ꯊꯋꯥꯏ ꯊꯥꯈ꯭ꯔꯕꯗꯤ ꯀꯝꯗꯧꯒꯅꯤ? ꯅꯪꯅ ꯍꯦꯟꯅ ꯋꯥꯈꯜꯗꯣ ꯈꯟꯖꯤꯟꯕꯒꯤꯅꯤ ꯃꯗꯨꯗꯤ. ꯁꯤ ꯀꯔꯤꯁꯨ ꯇꯧꯔꯣꯏ. ꯇꯥꯏꯕꯣꯆꯧ, ꯅꯪꯒꯤ ꯑꯅꯝ ꯀꯟꯕ ꯑꯁꯤꯗꯤ ꯍꯧꯖꯤꯛ ꯐꯥꯎꯕ ꯍꯦꯛ ꯍꯜꯂꯝꯗ꯭ꯔꯤꯅ. ꯏꯆꯥꯅꯨꯄꯤꯁꯦ ꯃꯌꯨꯝ ꯄꯥꯟꯈꯤꯁꯅꯨ. ꯃꯗꯨ ꯀꯥꯟꯗ ꯑꯩ ꯅꯪꯅ ꯍꯥꯏꯕ ꯋꯥ ꯂꯣꯏꯅ ꯌꯥꯒꯦ. ꯑꯌꯤꯡꯕꯤ, ꯑꯩꯗꯤ ꯑꯃꯨꯛ ꯃꯇꯝ ꯁꯥꯡꯅ ꯉꯥꯏꯕ ꯉꯝꯂꯔꯣꯏꯀꯣ. ꯉꯁꯤ ꯍꯌꯦꯡ ꯑꯁꯤꯗ ꯑꯩꯈꯣꯏ ꯑꯅꯤ ꯆꯦꯜꯂꯗꯕꯅꯤ ꯍꯥꯏꯔꯤꯕꯁꯤꯅꯤ. ꯇꯥꯏꯕꯣꯆꯧ, ꯑꯁ ꯅꯪꯁꯤꯗꯤꯕꯀꯣ. ꯃꯈꯣꯏ ꯑꯅꯤ ꯀꯟꯅ ꯋꯥꯔꯤ ꯁꯥꯟꯅꯔꯤ. ꯁꯣꯝꯗꯅ ꯂꯝꯕꯤ ꯑꯗꯨꯗ ꯆꯥꯏꯕꯤꯒ ꯑꯔꯨꯕꯤꯒ ꯍꯦꯛ ꯆꯠꯂꯤ. ꯃꯈꯣꯏ ꯑꯅꯤꯅ ꯂꯝꯄꯥꯛꯀꯤ ꯃꯆꯤ ꯑꯃꯗ ꯐꯝꯗꯨꯅ ꯋꯥꯔꯤ ꯁꯥꯗꯨꯅ ꯂꯩꯔꯤꯕ ꯑꯌꯤꯡꯕꯤꯒ ꯅꯨꯄꯥꯒꯗꯨ ꯍꯦꯛ ꯎꯔꯨꯏ. ꯃꯈꯣꯏ ꯑꯅꯤꯅ ꯍꯥꯏꯅꯩ, ꯆꯥꯏꯕꯤ, ꯑꯁꯤꯗ ꯐꯝꯂꯤꯕ ꯅꯨꯄꯤ ꯑꯁꯤꯕꯨ ꯑꯌꯤꯡꯕꯤ ꯅꯠꯇ꯭ꯔꯅꯦ? ꯃꯥꯅꯤꯗ. ꯃꯥꯅꯦ, ꯑꯌꯤꯡꯕꯤꯅꯤ. ꯀꯩꯅꯣꯗ, ꯃꯥꯕꯨ ꯉꯔꯥꯡꯁꯨ ꯑꯁꯤꯒꯤ ꯅꯨꯄꯥꯁꯤꯒ ꯑꯁꯤꯒꯤ ꯃꯐꯝ ꯑꯁꯤꯗ ꯐꯝꯗꯨꯅ ꯂꯩꯍꯧꯏ. ꯑꯗꯨꯒ ꯉꯁꯤꯁꯨ ꯑꯃꯨꯛ. ꯃꯃꯥꯡꯗꯁꯨ ꯃꯈꯣꯏ ꯑꯅꯤꯅ ꯑꯁꯨꯝꯅ ꯋꯥꯔꯤ ꯁꯥꯟꯅꯔꯝꯕꯁꯤ ꯍꯦꯛ ꯊꯦꯡꯅꯩ. ꯑꯌꯤꯡꯕꯤ ꯃꯈꯣꯏ ꯑꯅꯤꯒꯤꯁꯤ ꯃꯔꯤ ꯂꯩꯅꯕ ꯁꯣꯏꯗꯅ ꯑꯣꯏꯒꯅꯤꯗ. ꯍꯣꯏꯅꯦ, ꯑꯗꯨꯅꯤꯅꯦ ꯆꯥꯏꯕꯤ. ꯃꯈꯣꯏꯒꯤ ꯃꯇꯧ ꯑꯁꯤꯗꯤ ꯍꯦꯟꯃꯜꯂꯤꯗ. ꯅꯨꯄꯤ ꯃꯥꯅ ꯇꯧꯔꯤꯕꯁꯦ ꯑꯁꯤ ꯀꯔꯤꯅꯣ ꯍꯥꯏꯕꯅꯤ. ꯂꯨꯈ꯭ꯔꯥꯕꯤ ꯃꯍꯥꯛꯅ ꯑꯇꯣꯞꯄ ꯅꯨꯄꯥ ꯑꯃꯒ ꯏꯇꯠ ꯍꯦꯛꯇꯠꯇꯅ ꯎꯅꯕ, ꯋꯥꯔꯤ ꯑꯗꯨꯝ ꯁꯥꯕ. ꯌꯥꯝꯅ ꯆꯤꯡꯅꯔꯛꯂꯤꯕꯨ ꯃꯁꯤꯗꯤ. ꯃꯆꯥꯅꯨꯄꯤ ꯑꯃ ꯂꯩꯕꯗꯣ ꯂꯩꯁꯥꯕꯤ ꯐꯥꯔꯕꯅꯤ. ꯃꯆꯥꯒꯤ ꯀꯔꯤꯁꯨ ꯈꯟꯗꯕꯤ ꯅꯨꯄꯤ ꯁꯣꯏꯗꯅ ꯑꯣꯏꯅꯤ ꯃꯁꯤ. ꯃꯃꯥꯏ ꯑꯁꯤ ꯀꯌꯥꯗ ꯏꯀꯥꯏ ꯈꯪꯗ꯭ꯔꯤꯕꯅꯤ ꯌꯦꯡꯉꯨꯅꯤ. ꯏꯃꯥ ꯏꯕꯦꯝꯃ, ꯉꯝꯃꯤ, ꯌꯥꯝꯅ ꯉꯝꯃꯤꯀꯣ. ꯍꯣ, ꯑꯩꯈꯣꯏꯗꯤ ꯃꯤꯠꯁꯦ ꯇꯁꯦꯡꯅ ꯅꯥꯔꯦ. ꯃꯁꯤꯕꯨ ꯀꯔꯤ ꯃꯇꯧ ꯀꯧꯏ ꯍꯥꯏꯕꯅꯣ? ꯂꯨꯈ꯭ꯔꯥꯕꯤ ꯃꯥꯅ ꯅꯨꯄꯥ ꯀꯣꯏꯕ. ꯃꯈꯣꯏꯒꯨꯝꯕꯤ ꯅꯨꯄꯤ ꯀꯌꯥ ꯑꯃ ꯂꯩꯕꯗꯒꯤꯅꯤ ꯉꯁꯤ ꯊꯣꯛꯍꯟꯅꯤꯡꯗꯕ ꯊꯧꯗꯣꯛ ꯀꯌꯥ ꯑꯃ ꯊꯣꯛꯂꯤꯕꯁꯦ. ꯃꯇꯥꯡ ꯆꯥꯕ ꯑꯃ ꯌꯦꯡꯁꯤ. ꯌꯥꯝꯅ ꯍꯦꯟꯖꯤꯜꯂꯛꯂꯒꯅ ꯃꯈꯣꯏ ꯑꯅꯤꯁꯤ ꯂꯩꯀꯥꯏ ꯇꯥꯛꯇꯨꯅ ꯀꯩꯅꯥ ꯀꯠꯊꯣꯛꯄꯔ ꯀꯔꯤꯅꯣꯃ ꯇꯧꯁꯤ. ꯃꯗꯨꯃꯛ ꯍꯦꯛ ꯇꯧꯒꯗꯕꯅꯤ. ꯃꯗꯨꯅ ꯃꯇꯤꯛ ꯆꯥꯅꯤ. ꯌꯦꯡꯅꯤꯡꯗ꯭ꯔꯦꯕ ꯃꯇꯧꯁꯦ. ꯃꯈꯣꯏ ꯑꯅꯤ ꯑꯁꯨꯝꯅ ꯉꯥꯡꯅ ꯁꯨꯝꯗ꯭ꯔꯤꯡ ꯆꯠꯈꯤꯔꯝꯃꯤ. ꯏꯕꯣꯆꯧꯕꯒ ꯑꯌꯤꯡꯕꯤꯒꯁꯨ ꯋꯥꯔꯤ ꯀꯌꯥ ꯁꯥꯔꯤ. ꯏꯕꯣꯆꯧꯅ ꯒ꯭ꯔꯤ ꯍꯦꯛꯇꯛꯏ. ꯑꯌꯤꯡꯕꯤ ꯈꯨꯝꯐꯝ ꯑꯃ ꯈꯪꯗꯦ. ꯏꯕꯣꯆꯧꯗꯨ ꯅꯨꯡꯁꯤ, ꯃꯆꯥꯅꯨꯄꯤꯁꯨ ꯅꯨꯡꯁꯤ. ꯀꯔꯤ ꯇꯧꯒꯗꯕꯅꯣ ꯍꯥꯏꯕ ꯃꯍꯥꯛ ꯈꯪꯗ꯭ꯔꯦ. ꯑꯁꯨꯝꯅ ꯑꯣꯏꯅ ꯑꯔꯣꯏꯕꯗ ꯈꯨꯝꯂꯦ, ꯐꯔꯦ ꯇꯥꯏꯕꯣꯆꯧ, ꯅꯪꯅ ꯑꯁꯨꯝꯅ ꯀꯟꯅ ꯍꯥꯏꯔꯕꯅꯤꯅ ꯑꯩ ꯃꯥꯏ ꯂꯩꯕꯁꯨ ꯉꯝꯗ꯭ꯔꯦ. ꯆꯌꯣꯜꯃꯨꯛꯇꯤ ꯉꯥꯏꯕꯤꯈꯣ, ꯑꯗꯨꯒ ꯁꯣꯏꯗꯅ ꯑꯩꯈꯣꯏ ꯑꯅꯤ ꯆꯦꯜꯂꯁꯤ. ꯑꯌꯤꯡꯕꯤꯒꯤ ꯑꯔꯦꯞꯄ ꯋꯥꯐꯝ ꯑꯃ ꯇꯥꯔꯕꯗ ꯏꯕꯣꯆꯧ ꯃꯥꯒꯤ ꯊꯃꯣꯏꯁꯨ ꯂꯩꯇꯥꯔꯦ. ꯑꯗꯨꯅꯤꯗꯅ, ꯑꯗꯨꯃꯥꯏꯅ ꯉꯁꯥꯏꯅ ꯀꯣꯛ ꯈꯨꯝꯂꯕꯗꯤ ꯐꯔꯣꯏꯗ꯭ꯔꯥ? ꯍꯣꯏꯁꯦ, ꯐꯔꯦ. ꯅꯨꯃꯤꯠꯁꯨ ꯇꯥꯁꯤꯟꯈꯤꯗꯧꯔꯦ. ꯆꯠꯅꯕ ꯇꯧꯔꯁꯤ. ꯑꯩꯅ ꯌꯨꯝꯗꯒꯤ ꯊꯣꯛꯂꯛꯂꯤꯁꯦ ꯀꯨꯏꯃꯟꯈ꯭ꯔꯦ. ꯍꯣꯏ, ꯆꯠꯂꯁꯤ. ꯑꯁꯨꯝꯅ ꯆꯠꯂꯁꯤ ꯍꯥꯏꯗꯨꯅ ꯃꯈꯣꯏ ꯑꯅꯤ ꯍꯧꯒꯠꯂꯛꯂꯦ. ꯏꯕꯣꯆꯧꯁꯨ ꯃꯌꯨꯝ ꯃꯥꯏꯀꯩꯗ ꯆꯠꯈ꯭ꯔꯦ. ꯑꯌꯤꯡꯕꯤ ꯀꯩꯊꯦꯜꯗ ꯆꯪꯗꯨꯅ ꯆꯦꯡ ꯈꯔ ꯋꯥꯜꯂꯦ. ꯈꯥꯎꯗꯨ ꯃꯈꯨꯠꯇ ꯌꯥꯟꯗꯨꯅ ꯃꯍꯥꯛ ꯃꯌꯨꯝ ꯇꯝꯅ ꯍꯜꯂꯤ. ꯂꯝꯕꯤꯗ ꯅꯨꯃꯤꯠꯁꯨ ꯇꯥꯈ꯭ꯔꯦ. ꯁꯣꯝꯗꯅ ꯊꯥꯗꯣꯏ ꯃꯥꯡꯒꯣꯜ ꯑꯗꯨꯗ ꯐꯝꯗꯨꯅ ꯃꯃꯥꯕꯨ ꯍꯜꯂꯛꯄ ꯉꯥꯏꯔꯤ. ꯃꯃꯤꯠ ꯑꯗꯨꯅ ꯊꯣꯡꯒꯥꯜꯗ ꯌꯦꯡꯗꯨꯅ, ꯍꯧꯖꯤꯛ ꯐꯥꯎꯕ ꯍꯜꯂꯛꯇꯦꯕꯁꯦ. ꯁꯨꯃꯥꯏꯅ ꯇꯧꯒꯅꯤ ꯍꯥꯏꯕꯁꯦ ꯑꯗꯨꯝ ꯈꯪꯂꯕꯅꯤ. ꯍꯧꯖꯤꯛ ꯐꯥꯎꯕ ꯍꯜꯂꯛꯇꯦꯕ. ꯑꯁꯤꯕꯨ ꯀꯗꯥꯏ ꯇꯥꯟꯅ ꯆꯠꯈ꯭ꯔꯕꯖꯥꯠꯅꯣ? ꯑꯩꯈꯣꯏ ꯃꯥꯁꯦ ꯌꯨꯝꯗꯒꯤꯕꯨ ꯊꯣꯛꯈ꯭ꯔꯗꯤ ꯌꯨꯝꯗ ꯍꯟꯖꯤꯜꯂꯛꯀꯅꯤ ꯍꯥꯏꯕꯁꯦ ꯈꯪꯗꯕꯅꯤ. ꯀꯔꯝꯕ ꯃꯃꯥꯅꯣ ꯍꯥꯏꯕꯅꯤ ꯁꯤꯕꯨ. ꯑꯩꯗꯤꯕ ꯅꯨꯃꯤꯠꯇꯤ ꯃꯀꯣꯜ ꯆꯪꯈ꯭ꯔꯦ ꯇꯧꯔꯤꯁꯦ. ꯊꯣꯡꯒꯥꯜ ꯂꯝꯕꯤ ꯑꯗꯨꯗ ꯑꯌꯤꯡꯕꯤ ꯃꯈꯣꯡꯗꯨ ꯈꯔ ꯀꯟꯅ ꯊꯥꯡꯗꯨꯅ ꯆꯪꯂꯛꯏ. ꯊꯥꯗꯣꯏ ꯃꯃꯥ ꯍꯜꯂꯛꯄ ꯎꯕ ꯑꯗꯨꯗ ꯍꯧꯒꯠꯇꯨꯅ ꯃꯃꯥꯗ ꯍꯪꯉꯤ, ꯏꯃꯥ, ꯀꯩꯊꯦꯜ ꯐꯥꯎꯕ ꯆꯠꯄꯕꯨ ꯑꯁꯨꯛ ꯀꯨꯏꯕ ꯍꯧꯅꯕ꯭ꯔꯣ? ꯀꯨꯏꯃꯟꯈ꯭ꯔꯦ. ꯀꯔꯤꯕꯨ ꯇꯧꯗꯨꯅ ꯂꯩꯕꯒꯦ? ꯅꯨꯃꯤꯠ ꯇꯥꯈ꯭ꯔꯦ ꯍꯥꯏꯕꯁꯦ ꯀꯔꯤꯁꯨ ꯈꯪꯗꯕ꯭ꯔꯥꯕ? ꯑꯌꯤꯡꯕꯤꯅ ꯃꯆꯥꯅꯨꯄꯤꯒꯤ ꯃꯐꯝꯗ ꯑꯁꯨꯝꯅ ꯑꯣꯏꯅ ꯈꯨꯝꯖꯤꯜꯂꯤ. ꯏꯃꯥꯒꯤ ꯏꯕꯦꯝꯃ, ꯌꯥꯗꯗꯨꯅ ꯍꯦꯛ ꯇꯧꯔꯤꯕꯅꯤ. ꯂꯝꯕꯤꯗ ꯃꯤ ꯑꯃ ꯍꯦꯛ ꯊꯦꯡꯅꯕ, ꯃꯥꯒ ꯋꯥꯔꯤ ꯁꯥꯟꯅꯔꯤꯉꯩꯗ ꯊꯦꯡꯗꯣꯛꯈ꯭ꯔꯤꯕꯅꯤ. ꯅꯪꯒꯤ ꯍꯧꯅꯕꯤꯅꯤ ꯃꯁꯤ.
ꯑꯉꯥꯎꯕ ꯁꯟꯗꯧꯅ ꯑꯎ ꯈꯨꯗꯤꯡꯒꯤ ꯋꯥꯏꯅꯗꯨꯅ ꯑꯗꯨꯝ ꯂꯩꯅꯤꯕ ꯑꯗꯨ ꯐꯖꯅ ꯉꯟꯅ ꯌꯨꯝꯗ ꯍꯟꯖꯤꯜꯂꯛꯑꯣ ꯍꯥꯏꯅ ꯍꯥꯏꯈ꯭ꯔꯒ ꯍꯣꯏ ꯌꯥꯔꯦ ꯉꯥꯡꯂꯅꯨ ꯍꯧꯖꯤꯛꯇꯤ ꯍꯜꯂꯛꯂꯦꯗꯅ ꯅꯠꯇꯦ ꯅꯪꯕꯨ ꯆꯥꯛ ꯃꯩ ꯊꯥꯒꯠꯄ ꯍꯧꯔꯕ꯭ꯔꯣ ꯍꯧꯗ꯭ꯔꯤꯗ ꯊꯦꯡꯈꯤꯅꯤꯅꯦ ꯍꯧꯔꯨꯔꯣ ꯁꯦ ꯈꯥꯎꯁꯤꯒ ꯄꯨꯁꯤꯟꯈꯣ ꯆꯦꯡ ꯌꯥꯎꯕꯅꯤ ꯊꯥꯗꯣꯏꯅ ꯃꯃꯥꯗꯒꯤ ꯈꯥꯎꯗꯨ ꯂꯧꯗꯨꯅ ꯏꯃꯨꯡꯗ ꯆꯪꯈꯤ ꯑꯌꯤꯡꯕꯤꯅ ꯍꯥꯏꯖꯍꯧꯏ ꯁꯦꯝꯖꯤꯟ ꯁꯥꯖꯤꯜꯂꯒ ꯈꯨꯝꯅꯕ ꯍꯣꯠꯅꯕꯗ ꯑꯩꯁꯦ ꯑꯋꯥꯕ ꯑꯃꯗꯤ ꯑꯣꯏꯔꯕꯅꯤ ꯃꯇꯨꯡ ꯇꯥꯔꯛꯄ ꯑꯁꯤꯅ ꯀꯔꯤꯕꯨ ꯊꯣꯛꯂꯕ ꯈꯪꯗ꯭ꯔꯦꯗ ꯑꯩꯒꯤ ꯄꯨꯟꯁꯤꯁꯦ ꯗꯥꯔꯤ ꯑꯗꯨꯗ ꯐꯝꯊꯗꯨꯅ ꯋꯥꯈꯜ ꯃꯈꯥ ꯑꯃꯨꯛ ꯈꯟꯊꯩ ꯑꯩꯅ ꯂꯨꯈ꯭ꯔꯥꯕꯤ ꯑꯣꯏꯔꯛꯂꯤꯕꯁꯦ ꯆꯍꯤꯕꯨ ꯐꯅ ꯌꯥꯝꯂꯦꯀꯣ ꯑꯗꯨꯛ ꯀꯨꯏꯕ ꯆꯍꯤ ꯑꯁꯦ ꯑꯋꯥꯕ ꯄꯨꯝꯅꯃꯛ ꯃꯥꯌꯣꯛꯅꯗꯨꯅ ꯑꯩ ꯂꯥꯛꯄꯅꯤ ꯍꯧꯖꯤꯛꯄꯨꯗꯤ ꯈꯔ ꯃꯈꯩ ꯁꯥꯐꯔꯦ ꯑꯩꯕꯨ ꯆꯩꯔꯛ ꯑꯁꯤꯗ ꯇꯥꯏꯕꯨ ꯆꯧꯅ ꯆꯦꯜꯂꯁꯤ ꯃꯈꯣꯏꯗ ꯆꯠꯂꯁꯤ ꯍꯥꯏꯅ ꯀꯟꯅ ꯍꯥꯏꯔꯤꯕ ꯑꯩꯕꯨ ꯑꯩꯒꯤ ꯂꯦꯝꯍꯧꯔꯤꯕ ꯄꯨꯟꯁꯤ ꯃꯇꯦꯛ ꯈꯔ ꯑꯁꯤꯕꯨ ꯃꯥꯒꯤ ꯃꯅꯥꯛꯇ ꯑꯣꯏꯅ ꯅꯨꯡꯉꯥꯏꯅ ꯂꯩꯔꯨꯕꯅ ꯐꯗꯧꯔꯤꯕ꯭ꯔꯥ ꯑꯩꯅ ꯆꯠꯈ꯭ꯔꯒꯅ ꯏꯆꯥꯅꯨꯄꯤ ꯑꯁꯤꯅ ꯑꯃꯨꯛ ꯀꯝꯗꯧꯍꯧꯕ ꯈꯪꯗ꯭ꯔꯦꯗ ꯃꯥꯁꯨ ꯍꯧꯒꯠꯇꯨꯅ ꯏꯃꯨꯡꯗ ꯆꯪꯈꯤ ꯑꯁꯨꯝꯅ ꯅꯨꯃꯤꯠ ꯈꯔꯅꯤ ꯍꯧꯖꯤꯟꯈ꯭ꯔꯦ ꯉꯁꯤꯒꯤ ꯅꯨꯃꯤꯠ ꯑꯁꯤꯅꯤ ꯑꯌꯤꯡꯕꯤꯒꯤ ꯃꯐꯝꯗ ꯏꯕꯣꯆꯧꯅ ꯊꯥꯔꯛꯈꯤꯕ ꯅꯨꯃꯤꯠ ꯑꯗꯨ ꯅꯨꯃꯤꯠ ꯑꯁꯤꯗ ꯁꯣꯏꯗꯅ ꯆꯦꯜꯂꯁꯤ ꯍꯥꯏꯅ ꯍꯥꯏꯅꯈꯤꯕꯅꯤ ꯑꯌꯤꯡꯕꯤ ꯃꯆꯥꯅꯨꯄꯤꯅ ꯀꯔꯤ ꯇꯧꯔꯤ ꯍꯥꯏꯕ ꯍꯥꯏꯐꯦꯠ ꯌꯦꯡꯉꯤ ꯇꯥꯟꯖꯥ ꯑꯃ ꯌꯦꯡꯗꯨꯅ ꯃꯍꯥꯛ ꯃꯌꯨꯝꯗꯒꯤ ꯊꯣꯛꯈ꯭ꯔꯒꯦ ꯍꯥꯏꯅ ꯈꯜꯂꯤ ꯑꯩꯕꯨ ꯉꯁꯤ ꯑꯩꯅ ꯇꯧꯗꯧꯔꯤꯕ ꯑꯁꯤꯕꯨ ꯏꯆꯥꯅꯨꯄꯤꯗ ꯋꯥ ꯀꯔꯤꯁꯨ ꯍꯥꯏꯔꯝꯗ꯭ꯔꯕꯗꯤ ꯃꯥ ꯍꯣꯔꯦꯟ ꯄꯥꯈꯠꯄꯁꯨ ꯌꯥꯏ ꯑꯗꯨꯅ ꯊꯕꯛ ꯑꯃ ꯆꯠꯂꯤꯅꯤ ꯍꯥꯏꯅ ꯑꯣꯏꯅ ꯍꯥꯏꯔꯝꯂꯒꯦ ꯃꯐꯤ ꯃꯔꯣꯜꯗꯨ ꯁꯦꯠꯄ ꯂꯣꯏꯔꯗꯨꯅ ꯃꯆꯥꯅꯨꯄꯤꯒꯤ ꯃꯅꯥꯛꯇ ꯆꯪꯗꯨꯅ ꯑꯁꯨꯝꯅ ꯍꯥꯏ ꯕꯦꯃꯥ ꯏꯃꯥꯅꯦ ꯆꯠꯇꯕ ꯌꯥꯗꯕ ꯊꯕꯛ ꯑꯃ ꯂꯩꯔꯦ ꯐꯠ ꯑꯃꯨꯛꯇ ꯆꯠꯂꯨꯈꯤꯒꯦ ꯀꯩꯅꯣ ꯏꯃꯥ ꯍꯧꯖꯤꯛꯄꯨ ꯀꯗꯥꯏꯗꯅꯣ ꯊꯕꯛ ꯍꯥꯏꯕꯣ ꯆꯠꯄꯤꯈ꯭ꯔꯅꯨ ꯍꯌꯦꯡ ꯑꯣꯏꯅ ꯑꯌꯨꯛ ꯉꯟꯇꯥꯅ ꯆꯠꯄꯤꯔꯣ ꯍꯩ ꯑꯔꯨꯕ ꯊꯕꯛꯅꯤ ꯆꯠꯇꯕ ꯌꯥꯗꯕ ꯑꯗꯨꯒꯤꯅꯤ ꯑꯩꯈꯣꯏ ꯃꯥꯒꯤ ꯑꯔꯨꯕ ꯊꯕꯛꯁꯦ ꯑꯣꯟꯊꯣꯛꯅꯁꯨ ꯃꯔꯥꯡ ꯀꯥꯏꯗꯀꯣ ꯏꯃꯥ ꯑꯩꯗꯤ ꯅꯪꯒꯤ ꯅꯋꯣꯡꯅ ꯇꯧꯔꯁꯦ ꯆꯤꯡꯕꯨ ꯆꯤꯡꯅꯔꯛꯂꯦ ꯑꯌꯤꯡꯕꯤ ꯍꯟꯗꯃꯨꯛꯀꯤ ꯃꯆꯥꯅꯨꯄꯤꯒꯤ ꯋꯥꯍꯩ ꯑꯁꯤꯗ ꯃꯥꯅ ꯆꯠꯂꯤꯕ ꯁꯥꯖꯠ ꯂꯤꯆꯠ ꯑꯁꯤ ꯃꯥꯅ ꯈꯪꯈ꯭ꯔꯕ ꯖꯥꯠꯂ ꯍꯥꯏꯅ ꯐꯥꯎꯕ ꯆꯤꯡꯅꯕ ꯑꯃ ꯌꯥꯎꯁꯤꯜꯂꯛꯂꯤ ꯑꯁꯨꯝꯅ ꯑꯣꯏꯅ ꯈꯨꯝꯃꯤ ꯍꯩ ꯀꯔꯤꯅꯣ ꯆꯤꯡꯅꯕ ꯍꯥꯏꯕꯣ ꯑꯉꯥꯡꯅꯀꯣ ꯅꯨꯃꯤꯠ ꯇꯥꯔꯝꯗꯥꯏ ꯑꯁꯤꯗ ꯀꯔꯤ ꯊꯕꯛꯅꯣ ꯍꯥꯏꯕꯅꯤꯗ ꯏꯃꯥ ꯅꯪꯅꯦ ꯃꯤꯅ ꯀꯔꯤꯅꯣ ꯌꯥꯝꯅ ꯍꯥꯏꯅꯔꯕꯅꯤꯀꯣ ꯃꯤꯅ ꯀꯔꯤ ꯍꯥꯏꯅꯔꯤꯕ ꯃꯗꯨ ꯏꯃꯥꯅ ꯍꯦꯟꯅ ꯈꯪꯐꯝ ꯊꯣꯛꯏ ꯏꯃꯥ ꯀꯔꯤꯒꯨꯝꯕ ꯏꯃꯥꯅ ꯃꯊꯣꯡ ꯆꯥꯗꯕ ꯊꯕꯛꯀ ꯇꯧꯔꯝꯂꯕꯗꯤ ꯑꯩꯗꯤ ꯅꯪꯁꯦ ꯏꯃꯥ ꯅꯠꯇꯦ ꯍꯥꯏꯅ ꯍꯥꯏꯒꯗꯕꯅꯤꯀꯣ ꯍꯩ ꯀꯔꯤ ꯋꯥꯉꯥꯡꯅꯣ ꯅꯪꯅ ꯉꯥꯡꯂꯤꯕ ꯑꯗꯣ ꯃꯃꯥ ꯑꯩꯉꯣꯟꯗꯕꯨ ꯑꯁꯨꯝꯅ ꯍꯥꯏꯅꯦꯕꯁꯦ ꯑꯩꯅꯦ ꯊꯦꯡꯈ꯭ꯔꯦ ꯌꯨꯝꯗꯒꯤ ꯆꯠꯊꯣꯛꯂꯝꯒꯅꯨ ꯏꯃꯥ ꯊꯨꯅ ꯍꯜꯂꯛꯅꯕ ꯇꯧꯒꯦ ꯑꯁꯨꯝꯅ ꯍꯥꯏꯔꯝꯗꯨꯅ ꯑꯌꯤꯡꯕꯤ ꯌꯨꯝ ꯑꯗꯨꯗꯒꯤ ꯊꯣꯛꯈ꯭ꯔꯦ ꯊꯥꯗꯣꯏꯁꯨ ꯃꯃꯥꯏ ꯂꯩꯗꯨꯅ ꯏꯃꯨꯡꯗ ꯆꯪꯈ꯭ꯔꯦ ꯉꯥꯏꯍꯥꯛꯀꯤ ꯃꯇꯨꯡꯗꯅꯤ ꯂꯩꯔꯤꯕ ꯂꯝꯄꯥꯛ ꯑꯗꯨꯒꯤ ꯃꯆꯤ ꯑꯗꯨꯗ ꯏꯕꯣꯆꯧꯒ ꯑꯌꯤꯡꯕꯤꯒ ꯐꯝꯂꯤ ꯃꯈꯣꯏ ꯑꯅꯤ ꯋꯥꯔꯤ ꯀꯌꯥ ꯑꯃ ꯁꯥꯟꯅꯔꯤ ꯏꯕꯣꯆꯧꯅ ꯍꯥꯏ ꯑꯌꯤꯡꯕꯤ ꯅꯪꯅꯒ ꯁꯨꯃꯥꯏꯅ ꯊꯣꯛꯄꯤꯔꯛꯄ ꯑꯁꯦ ꯑꯩꯒꯤ ꯊꯃꯣꯏꯅ ꯀꯌꯥꯗ ꯄꯦꯟꯖꯔꯕꯅꯣ ꯉꯁꯤꯗꯤ ꯑꯩꯅ ꯅꯪꯕꯨ ꯑꯩꯈꯣꯏꯗ ꯄꯨꯗꯨꯅ ꯆꯠꯂꯅꯤꯀꯣ ꯍꯣ ꯅꯪꯅ ꯍꯥꯏꯕ ꯄꯨꯝꯅꯃꯛ ꯌꯥꯖꯔꯒꯦ ꯅꯪꯕꯨ ꯅꯨꯡꯁꯤꯕ ꯍꯦꯟꯈꯤꯕꯅ ꯏꯆꯥꯅꯨꯄꯤꯒꯤ ꯃꯐꯝꯗ ꯃꯤꯅꯝꯂꯝꯗꯨꯅ ꯑꯩ ꯊꯣꯛꯂꯛꯂꯤꯕ ꯑꯁꯤꯅꯤ ꯇꯥꯏꯕꯣꯆꯧ ꯑꯩꯕꯨ ꯅꯪꯒꯤ ꯅꯅꯥꯛꯇ ꯂꯩꯔꯀꯥꯟꯗ ꯑꯩꯕꯨ ꯂꯨꯅ ꯆꯥꯅ ꯇꯧꯕꯤꯌꯨꯀꯣ ꯑꯩꯒꯤ ꯊꯃꯣꯏꯅ ꯑꯁꯨꯛ ꯈꯣꯏꯗꯥꯖꯔꯕꯤ ꯅꯪꯅ ꯏꯅꯥꯛꯇ ꯂꯩꯔꯕꯗ ꯀꯔꯤꯒꯤ ꯂꯨꯅ ꯆꯥꯅ ꯇꯧꯔꯣꯏ ꯁꯤ ꯅꯈꯨꯠꯇ ꯍꯥꯝꯂꯒ ꯄꯤꯖꯗꯣꯏꯅꯤ ꯈꯪꯂꯕ꯭ꯔꯥ ꯑꯌꯤꯡꯕꯤ ꯃꯍꯥꯛ ꯅꯣꯛꯐꯦꯠ ꯇꯧꯖꯩ ꯍꯥꯏꯔꯛꯂꯝꯃꯤ ꯑꯗꯨꯗꯤ ꯐꯔꯦ ꯆꯠꯂꯁꯤꯔꯥ ꯉꯥꯏꯍꯥꯛ ꯉꯥꯏꯈꯣꯗ ꯃꯇꯝꯁꯦ ꯈꯖꯤꯛ ꯉꯜꯂꯤ ꯅꯨꯄꯤ ꯆꯦꯟꯕꯕꯨ ꯉꯟꯅ ꯆꯦꯟꯕ ꯍꯧꯅꯗꯦꯗ ꯁ꯭ꯋꯥꯏꯗ ꯀꯨꯏꯅ ꯂꯩꯕꯁꯦ ꯁꯨꯝ ꯅꯨꯡꯉꯥꯏꯇꯕ ꯁꯣꯝꯗꯅ ꯆꯥꯏꯕꯤꯒ ꯑꯔꯨꯕꯤꯒꯅ ꯉꯁꯤꯁꯨ ꯑꯃꯨꯛ ꯂꯝꯄꯥꯛ ꯑꯗꯨꯗ ꯑꯌꯤꯡꯕꯤꯒ ꯅꯨꯄꯥ ꯑꯗꯨꯒꯅ ꯐꯝꯗꯨꯅ ꯋꯥꯔꯤ ꯁꯥꯟꯅꯗꯨꯅ ꯂꯩꯔꯤꯕꯗꯨ ꯍꯦꯛ ꯎꯔꯦ ꯃꯈꯣꯏ ꯑꯅꯤ ꯌꯥꯝꯅ ꯁꯥꯎꯅꯤꯡꯂꯤ ꯃꯈꯣꯏ ꯑꯅꯤꯅ ꯑꯁꯨꯝꯅ ꯍꯥꯏꯅꯩ ꯆꯥꯏꯕꯤꯌꯥ ꯃꯈꯣꯏ ꯑꯅꯤꯒꯤ ꯃꯇꯧ ꯑꯁꯤꯗꯤ ꯀꯥ ꯑꯃ ꯍꯦꯟꯃꯟꯈ꯭ꯔꯦꯗꯅ ꯑꯁꯤꯒꯨꯝꯕ ꯁꯛꯇꯥ ꯑꯁꯤꯕꯨ ꯏꯃꯤꯠꯅ ꯏꯈꯣꯡꯅ ꯎꯔꯕ ꯑꯁꯤ ꯐꯥꯎꯕ ꯑꯩꯈꯣꯏ ꯇꯨꯃꯤꯟꯅ ꯂꯩꯁꯤꯟꯕꯗꯤ ꯈꯛ ꯆꯨꯝꯂꯣꯏ ꯍꯣꯏꯅꯦ ꯑꯔꯨꯕꯤ
asumna leishinbadi khakchumloi aikhoi ani hauji kari tausiga kari tauba haibabu aikhoi ani na hanmakso haina khiba leikai mi yam taktuna kaina katba haibado adu hekta taurasi hoye adudi haujik makai thel tamna chachi kai thel phambi singda pawasi tamlasi aduga makhoi ani bu kaina hekta kathokpirasi asumna haina duna makhoi ani kai thel tamna praprap chatli haujikti kai thel yauri makhoi ani na changsinduna asumna hai hoi chia ine tombi law hai lambakta mukta thuna sachi masida nupi amana hanglai kai daurage ne chaibiya ho lambakta nupa nupi ani khakle haure phane yamle makhoi ani na lampak asida leiribasi amakta makhoi bu phaduna kaina kachi aikhoi di tasing na mit nare asumna makhoi ani na paw kaya tammi kaithel phambi nupi sing ado pulap hauna duna lampak adu tamna wa launi heklai makhoi mayamna langdun lakpagi makhol asi lampakta phamduna leiriba ayingbiga ibo chowgani hektarami makhoi ani su ingangakna yengthoi makhoi tamna lakpa aduda ayingbina khara pakhatna hai thaibo chow makhoi mayam som tamna lakliba sibu kari tawba yawraba jatno ai su khangdene makhoi na lakliba se aikhoi tamna bu mali ne nati taibo chow kamai tawdoino sibo she amukta tapthako saibiga arubiga namang thaduna lai makhoi pulap sangshinduna makhoi ani gi mamangda leplari chaibi ne hekta hai hai aying bi lamchat naidabi nacha leisabi pharaba nangna mafam asida itat tattana nupa na ha unari basi karigina yenge yauna yengbani nangi se kama henmalakle mafam asi khullai kai pande hai nangna khanbro mayam du ya langlai nupa nupi ani phare haiduna paudo mathang hek sandoki aying bidi pakhatpana loiri nupi amana hai nacha nupi do ka inthina leiga haidi leitradana karigina asumna aronba thabak tawriba hai oktabi mayam kanade masigi nupa nupi ani se kaina hekta katlasi mayam adusu amata oiba khonjel na hairi kalase ibo chawma gi maphamdari makhoina kaina katpirage haina hairiba aduna hena dum phare haina khalammi mathamoinungda haijai hoida noina oine hek sakhi oiduna ai khoeni bu kaina hek katpiro ai kidi isana yare somdana pawasi thadoi gi mana kongni hek tare mata ko sumna chelaktuna pawasi tambani thadoi pawasi butabada magi mihol soi lauke kari ai ki imabu nupa maga kaina katle haiba karino aina tari ba pawasibo ima karino nangna tawrisibo nacha aigi mai kari su yengdriba karigino ima asi haiduna mahak mamitagi mapi kayama sinthaduna kapjai koshumna amuk hai imana sumna tawromne haibase aidi sumta thajarude mayam amuk toiba wa launara male ita aikhoini amuk talampak tu saluse mama kaubanina mahaki thamoina nungai jade mahakna mang thaduna makhoi ani lampak adu tamna thuna yangna chatli khudak aduda nupi amana kadomdagino khangda lei pareng ani khakpuduna changlai aduga hai mayam lei pareng purakle asina oine hekta hugalasi chaibiga arubiga nabu hena mathoi hapkre kaina katlaga phagadabani leikai pandabagumna khallabanina ayingbi nakhudo tingthu lei pareng se paiduna nupa sigi mangak samda hu ayingbi di tawphom khangda maru adu nonduna lei arubina amuk hai tumina leishina bana kanaroi aina tawbana aina phangbani ikai sina bana kanaroi ye chahi matang asidabu kari thoi haiduna tawja sarino nakhudo sacha thangalo adubo ayingbi di makhut ado thangat pangamde chaibiga arubiga na namdani hekta ayingbi gi makhut adu thangkatli lei pareng adubu makhuda paihalli aduga hai lei pareng asi nupa sigi mangak samda hu sachat hu ne karigi tawshinabano sachat hu ne he ayingbi makhut adu thara niktuna makhutna pairiba lei pareng do hukna bo honari chenpham leitraba mahakna lei pareng adu ibo chawgi ngaksam do huklammi mikop asi maktada thadoina mamagi saktam adubu urui magi thanglamba makhong adu chap lepi
ꯈꯪꯍꯧꯗꯅ ꯃꯤꯠꯂꯨꯗꯒꯤ ꯄꯤꯔꯥꯡ ꯀꯌꯥ ꯑꯃꯁꯨ ꯁꯤꯟꯊꯔꯛꯏ꯫ ꯊꯥꯗꯣꯏ ꯃꯊꯃꯣꯏ ꯁꯣꯛꯅ ꯃꯍꯥꯛ ꯀꯞꯂꯛꯂꯤ꯫ ꯇꯤꯜꯂꯤꯕ ꯃꯤꯌꯥꯝ ꯑꯗꯨ ꯏꯔꯥꯡ ꯂꯥꯡꯏ꯫ ꯅꯨꯄꯤ ꯑꯃꯅ ꯑꯃꯨꯛ ꯍꯥꯏ, "ꯍꯦ ꯅꯨꯄꯥ, ꯅꯪꯅ ꯑꯃꯨꯛ ꯂꯩ ꯄꯔꯦꯡ ꯑꯁꯤ ꯅꯨꯄꯤ ꯑꯁꯤꯒꯤ ꯉꯛꯁꯝꯗ ꯍꯨꯛꯎ." ꯂꯩ ꯄꯔꯦꯡ ꯑꯃ ꯂꯧꯊꯣꯛꯇꯨꯅ ꯃꯗꯨꯕꯨ ꯏꯕꯣꯆꯧꯅ ꯑꯏꯪꯕꯤꯒꯤ ꯉꯛꯁꯝꯗ ꯍꯨꯛꯂꯤ꯫ ꯊꯥꯗꯣꯏ ꯁꯛꯇꯝ ꯑꯗꯨꯕꯨ ꯌꯦꯡꯕ ꯉꯝꯗ꯭ꯔꯗꯨꯅ ꯃꯍꯥꯛ ꯃꯃꯥꯏ ꯂꯩꯗꯨꯅ ꯊꯨꯅ ꯌꯥꯡꯅ ꯆꯦꯟꯈ꯭ꯔꯦ꯫ ꯉꯁꯤꯒꯤ ꯃꯤꯀꯨꯞ ꯑꯁꯤꯗ ꯃꯥꯒꯤ ꯊꯃꯣꯏꯅ ꯃꯃꯥꯕꯨ ꯌꯥꯝꯅ ꯋꯥꯔꯧꯈ꯭ꯔꯦ꯫ ꯁꯣꯝꯗꯅ ꯃꯤꯌꯥꯝ ꯑꯗꯨꯅ ꯍꯥꯏꯗꯨꯅ ꯏꯕꯣꯆꯧꯅ ꯑꯏꯪꯕꯤꯕꯨ ꯄꯨꯗꯨꯅ ꯃꯌꯨꯝ ꯇꯝꯅ ꯂꯥꯛꯂꯤ꯫ ꯂꯝꯕꯤꯗ ꯆꯠꯅ ꯆꯠꯅ ꯏꯕꯣꯆꯧꯅ ꯍꯥꯏ, "ꯑꯩꯈꯣꯏ ꯑꯅꯤ ꯏꯁꯥꯅ ꯌꯥꯅꯅ ꯑꯗꯨꯃꯛ ꯂꯨꯍꯣꯡꯗꯧꯔꯕ ꯂꯩꯔꯕ ꯑꯁꯤꯗ ꯃꯈꯣꯏꯅ ꯑꯃꯨꯛ ꯍꯩꯄꯥ ꯁꯥꯗꯨꯅ ꯀꯩꯅꯥ ꯀꯠꯄꯤꯔꯤ꯫ ꯑꯏꯪꯕꯤ, ꯁꯤꯅꯕꯨ ꯍꯦꯟꯅ ꯐꯔꯦꯗ, ꯐꯠꯇ꯭ꯔꯅꯦ?" ꯑꯏꯪꯕꯤꯗꯤ ꯀꯞꯂꯤ꯫ ꯃꯗꯨꯕꯨ ꯎꯔꯗꯨꯅ, "ꯑꯦ ꯑꯏꯪꯕꯤ, ꯅꯪ ꯀꯞꯂꯕ꯭ꯔꯣ? ꯀꯔꯤꯒꯤ ꯀꯞꯂꯤꯅꯣ? ꯁꯦ ꯀꯞꯂꯅꯨ, ꯀꯞꯄ ꯍꯧꯅꯗꯦ." "ꯇꯥꯏꯕꯣꯆꯧ, ꯑꯩ ꯌꯥꯝꯅ ꯏꯀꯥꯏ. ꯉꯁꯤꯒꯤ ꯊꯧꯗꯣꯛꯁꯦ ꯑꯩ ꯌꯥꯝꯅ ꯏꯀꯥꯏꯖꯩ." "ꯁꯤꯕꯨ ꯃꯤꯅ ꯇꯧꯅꯗꯕ ꯊꯕꯛꯂꯣ? ꯑꯩꯗꯤ ꯀꯔꯤꯁꯨ ꯈꯟꯕꯤꯗꯦ." ꯁꯣꯝꯗꯅ ꯊꯥꯗꯣꯏ ꯃꯥꯗꯤ ꯃꯊꯃꯣꯏ ꯁꯣꯛꯅ ꯄꯦꯅ ꯀꯞꯆꯔꯤ꯫ "ꯏꯃꯥ, ꯀꯔꯤꯒꯤꯅꯣ ꯅꯪꯅ ꯅꯆꯥ ꯑꯩꯒꯤ ꯀꯔꯤꯁꯨ ꯈꯟꯗ꯭ꯔꯤꯕ? ꯅꯆꯥ ꯑꯩꯁꯦ ꯂꯩꯁꯥꯕꯤ ꯐꯥꯔꯕꯅꯦ. ꯏꯃꯥ, ꯅꯪꯅ ꯑꯗꯨꯝꯅ ꯇꯧꯔꯒ ꯑꯩꯕꯨ ꯀꯅꯥꯅ ꯎꯁꯤꯠꯄꯤꯒꯅꯤ? ꯏꯃꯥ, ꯅꯪ ꯅꯠꯇꯅ ꯑꯩꯒꯤ ꯀꯅꯥ ꯑꯃꯠꯇ ꯂꯩꯇꯦ ꯍꯥꯏꯕ ꯅꯪ ꯈꯪꯂꯤꯕ ꯅꯠꯇ꯭ꯔꯥ? ꯏꯃꯥ, ꯑꯩ ꯅꯪꯕꯨ ꯌꯥꯝꯅ ꯋꯥꯔꯧꯋꯦ." ꯀꯨꯁꯨꯝꯅ ꯇꯞꯅ, "ꯑꯩꯁꯨ ꯍꯥꯏꯐꯝ ꯑꯃ ꯈꯪꯗ꯭ꯔꯦ ꯊꯥꯗꯣꯏ. ꯏꯃꯥꯒꯤ ꯃꯔꯥ ꯂꯩꯔꯝꯗꯕꯁꯨ ꯌꯥꯏꯗ." "ꯑꯩꯅ ꯆꯤꯡꯅꯕ ꯋꯥꯐꯝ ꯄꯨꯝꯅꯃꯛ ꯉꯁꯤꯗꯤ ꯂꯣꯏꯅ ꯆꯨꯝꯂꯦ. ꯏꯃꯥꯅ ꯇꯣꯏꯅ ꯃꯄꯥꯟꯗ ꯆꯠꯄ, ꯌꯨꯝꯗ ꯊꯦꯡꯅ ꯊꯦꯡꯅ ꯍꯟꯖꯤꯜꯂꯛꯈꯤꯕ ꯑꯗꯨꯗꯤ ꯃꯍꯥꯛꯇꯤ ꯑꯁꯤꯒꯨꯝꯕ ꯁꯥꯖꯠ ꯑꯁꯦ ꯂꯣꯟꯅ ꯇꯨꯃꯤꯟꯅ ꯆꯠꯂꯝꯂꯤꯕ ꯑꯣꯏꯔꯦ. ꯏꯃꯥ, ꯅꯪꯕꯨ ꯑꯩꯒꯤ ꯏꯃꯥꯅꯤ ꯍꯥꯏꯅ ꯍꯥꯏꯅꯤꯡꯗꯤꯌꯦ." "ꯊꯥꯗꯣꯏ, ꯏꯃꯥꯕꯨ ꯂꯥꯟꯅ ꯑꯃꯨꯛꯇ ꯂꯧꯈꯤꯅꯣ." "ꯃꯍꯥꯛꯇꯤ ꯑꯩꯒꯤ ꯏꯃꯥ ꯅꯠꯇꯤꯌꯦ ꯀꯨꯁꯨꯝ. ꯉꯁꯤꯗꯒꯤ ꯑꯩꯒꯤ ꯏꯃꯥ ꯁꯤꯈ꯭ꯔꯕꯅꯤ. ꯑꯩꯒꯤ ꯏꯃꯥ ꯂꯩꯇꯦ. ꯃꯃꯥ ꯃꯄꯥ ꯂꯩꯇꯕ ꯃꯆꯥ ꯍꯥꯏꯕꯗꯣ ꯑꯩ ꯑꯣꯏꯔꯕꯅꯦ." ꯑꯁꯤ ꯍꯥꯏꯗꯨꯅ ꯃꯍꯥꯛ ꯊꯃꯣꯏ ꯁꯣꯛꯅ ꯀꯞꯆꯩ꯫ ꯀꯨꯁꯨꯝꯁꯨ ꯀꯔꯤ ꯍꯥꯏꯅ ꯍꯥꯏꯒꯗꯕꯅꯣ ꯍꯥꯏꯕ ꯈꯪꯖꯗ꯭ꯔꯦ꯫ ꯉꯁꯤꯒꯤ ꯊꯧꯗꯣꯛ ꯑꯁꯤꯅ ꯊꯥꯗꯣꯏꯅ ꯃꯃꯥꯕꯨ ꯌꯥꯝꯅ ꯋꯥꯔꯧꯈ꯭ꯔꯦ꯫ ꯏꯀꯥꯏ ꯅꯨꯡꯁꯤ ꯌꯥꯅꯔꯕ ꯃꯍꯥꯛꯅ ꯃꯍꯥꯛꯀꯤ ꯃꯃꯥꯕꯨ ꯃꯄꯣꯛ ꯑꯗꯨꯃꯒꯤ ꯁꯤꯈ꯭ꯔꯦ ꯍꯥꯏꯅ ꯆꯞ ꯌꯨꯡꯅ ꯈꯟꯈ꯭ꯔꯦ꯫ ꯅꯨꯃꯤꯠ ꯈꯔꯅꯤꯒꯤ ꯃꯇꯨꯡꯅꯤ ꯊꯥꯗꯣꯏꯅ, "ꯏꯃꯥꯒꯤꯗꯃꯛ ꯑꯩꯅ ꯃꯤꯠꯂꯨꯗꯒꯤ ꯄꯤꯔꯥꯡ ꯃꯔꯤꯛ ꯑꯃꯠꯇ ꯁꯤꯟꯊꯒꯗꯕ ꯅꯠꯇꯦ. ꯃꯍꯥꯛꯇꯤ ꯏꯀꯥꯏ ꯈꯪꯗꯕꯩꯅꯤ." ꯇꯁꯦꯡꯅ ꯋꯥꯔꯧꯕꯅ ꯍꯦꯟꯃꯟꯈꯤꯕꯅ ꯃꯃꯥꯒꯤ ꯋꯥꯈꯜ ꯈꯜꯂꯔꯣꯏ ꯍꯥꯏꯅꯁꯨ ꯈꯜꯂꯦ꯫ ꯊꯥꯗꯣꯏ ꯀꯩꯊꯦꯜꯗ ꯆꯠꯇꯨꯅ ꯐꯤ ꯁꯥꯅꯕ ꯂꯪ ꯈꯔ ꯂꯩꯔꯨꯒꯦ ꯍꯥꯏꯅ ꯃꯌꯨꯝꯗꯨꯁꯨ ꯂꯣꯟꯁꯤꯜꯂꯝꯗꯨꯅ ꯃꯍꯥꯛ ꯀꯩꯊꯦꯜ ꯇꯝꯅ ꯂꯥꯛꯏ꯫ ꯀꯩꯊꯦꯜ ꯌꯧꯔꯗꯨꯅ ꯂꯪ ꯌꯣꯟꯕ ꯄꯣꯠꯂꯛ ꯑꯃꯗ ꯆꯪꯗꯨꯅ ꯂꯪ ꯀꯟꯅ ꯈꯜꯂꯤ꯫ ꯊꯥꯗꯣꯏ ꯃꯃꯥꯏꯗꯨ ꯍꯦꯛ ꯅꯥꯀꯜ ꯑꯃꯗ ꯌꯦꯡꯊꯣꯛꯂꯨꯏ꯫ ꯃꯗꯨꯗ ꯃꯍꯥꯛꯀꯤ ꯃꯃꯥꯅ ꯃꯄꯥ ꯑꯗꯨꯒ ꯅꯣꯛꯇꯨꯅ ꯀꯩꯊꯦꯜ ꯂꯝꯕꯤ ꯑꯗꯨꯗ ꯆꯪꯂꯛꯂꯤꯕꯗꯨ ꯍꯦꯛ ꯎꯏ꯫ ꯊꯥꯗꯣꯏ ꯁꯛꯇꯝ ꯑꯗꯨꯕు ꯃꯍꯥꯛꯀꯤ ꯃꯃꯤꯠꯅ ꯌꯦꯡꯗꯨꯅ ꯂꯩꯕ ꯉꯝꯗꯦ꯫ ꯃꯃꯥꯏ ꯁꯠ ꯂꯩꯊꯣꯛꯇꯨꯅ ꯃꯆꯤ ꯑꯃꯗ ꯃꯍꯥꯛ ꯊꯩꯖꯤꯟꯈꯤ꯫ ꯏꯕꯣꯆꯧꯒ ꯑꯏꯪꯕꯤꯒꯅ ꯀꯩꯊꯦꯜ ꯇꯝꯅ ꯆꯪꯂꯛꯏ꯫ ꯏꯕꯣꯆꯧꯅ ꯍꯥꯏ, "ꯅꯪꯅ ꯍꯦꯛ ꯑꯄꯥꯝꯕ ꯐꯤ ꯐꯅꯦꯛ ꯃꯈꯩ ꯉꯁꯤ ꯑꯩꯅ ꯂꯣꯏꯅ ꯂꯩꯔꯗꯧꯅꯤ. ꯅꯅꯤꯡ ꯇꯦꯛꯈꯩ ꯈꯜꯂꯣ." "ꯐꯤ ꯐꯅꯦꯛꯄꯨ ꯀꯌꯥꯝ ꯂꯩꯅꯤ ꯍꯥꯏꯕꯒꯦ?" ꯃꯈꯣꯏ ꯑꯅꯤ ꯆꯪꯁꯤꯜꯂꯤ꯫ ꯊꯥꯗꯣꯏ ꯃꯃꯥꯅ ꯆꯪꯁꯤꯜꯂꯛꯄ ꯑꯗꯨꯗ ꯎꯈꯤꯕ ꯇꯥꯔꯦ ꯍꯥꯏꯗꯨꯅ ꯂꯪ ꯂꯩꯕ ꯂꯥꯛꯄ ꯑꯗꯨ ꯂꯩꯗꯅ ꯃꯍꯥꯛ ꯃꯃꯥꯏ ꯂꯩꯗꯨꯅ ꯆꯠꯈꯤ꯫ ꯑꯌꯤꯡꯕꯤꯅ ꯍꯦꯛ ꯌꯦꯡꯊꯣꯔꯛꯄꯗ ꯃꯆꯥꯅꯨꯄꯤ ꯃꯥꯟꯕ ꯑꯃ ꯍꯦꯛ ꯎꯏ꯫ ꯃꯍꯥꯛ ꯃꯤꯠꯐꯝ ꯍꯣꯡꯗꯅ ꯂꯩ꯫ ꯏꯕꯣꯆꯧꯅ ꯍꯪꯉꯤ, "ꯑꯌꯤꯡꯕꯤ, ꯀꯩꯗꯧꯔꯦ? ꯀꯅꯥꯗꯅꯣ ꯅꯪꯅ ꯑꯗꯨꯛ ꯃꯨꯟꯅ ꯌꯦꯡꯂꯤꯕ ꯑꯗꯨꯅ?" "ꯑꯁꯤꯗ ꯆꯠꯈ꯭ꯔꯤꯕꯁꯦ ꯏꯆꯥꯅꯨꯄꯤ ꯊꯥꯗꯣꯏꯗꯣ ꯃꯥꯟꯈ꯭ꯔꯦꯗ." "ꯑꯣ, ꯑꯌꯤꯡꯕꯤ, ꯅꯣꯡꯃ ꯐꯖꯅ ꯅꯆꯥꯅꯨꯄꯤꯒꯤ ꯃꯅꯥꯛꯇ ꯑꯣꯏꯅ ꯆꯠꯂꯨꯔꯁꯤ." "ꯏꯆꯥꯁꯦ ꯌꯨꯝꯗꯨꯗ ꯃꯊꯟꯇ ꯀꯔꯝꯅ ꯂꯩꯔꯝꯒꯅꯤ? ꯃꯃꯥ ꯑꯩ ꯌꯥꯎꯗ꯭ꯔꯕꯗꯤ ꯆꯥꯛ ꯃꯕꯨꯛ ꯊꯟꯅ ꯆꯥꯗꯕ ꯏꯆꯥꯅꯤ." "ꯑꯌꯤꯡꯕꯤ, ꯁꯦ ꯍꯦꯟꯅꯁꯨ ꯋꯥꯈꯜ ꯈꯟꯖꯤꯜꯂꯨꯅꯨ." ꯊꯥꯗꯣꯏ ꯃꯌꯨꯝ ꯍꯦꯛ ꯌꯧꯕꯒ ꯃꯍꯥꯛ ꯊꯃꯣꯏ ꯁꯣꯛꯅ ꯀꯞꯄꯤ꯫ ꯅꯤꯡꯁꯤꯡꯂꯔꯣꯏ ꯈꯜꯂꯕꯁꯨ ꯑꯗꯨꯕꯨ ꯉꯝꯗꯦ꯫ ꯍꯟꯗꯛꯀꯤ ꯃꯇꯥꯡ ꯑꯁꯤꯗ ꯃꯊ꯭ꯋꯥꯏ ꯅꯨꯡꯉꯥꯏꯇꯕꯅꯤ ꯀꯔꯤꯅꯤ, ꯃꯍꯥꯛ ꯆꯔꯥ ꯀꯌꯥꯁꯨ ꯍꯦꯜꯂꯤ꯫
ꯑꯗꯨꯅ ꯐꯤꯕꯝꯁꯨ ꯐꯖꯅ ꯁꯣꯛꯆꯤꯜꯂꯤ꯫ ꯑꯁꯨꯝꯅ ꯅꯨꯃꯤꯠ ꯅꯤꯅꯤ ꯍꯧꯖꯤꯟꯈ꯭ꯔꯕ ꯃꯇꯨꯡꯅꯤ ꯑꯌꯨꯛ ꯑꯗꯨꯗ ꯑꯌꯤꯡꯕꯤꯒ ꯏꯕꯣꯆꯧꯒ ꯂꯥꯛꯏ꯫ ꯑꯌꯤꯡꯕꯤ ꯃꯆꯥꯅꯨꯄꯤꯕꯨ ꯎꯅꯤꯡꯕꯅ ꯃꯍꯥꯛ ꯉꯥꯎꯔꯕꯅꯤ꯫ ꯊꯨꯅ ꯌꯥꯡꯅ ꯆꯠꯄꯅ ꯃꯈꯣꯏ ꯑꯅꯤ ꯍꯧꯖꯤꯛꯇꯤ ꯌꯨꯝꯗ ꯌꯧꯔꯤ꯫ ꯑꯌꯤꯡꯕꯤꯅ ꯃꯥꯡ ꯊꯥꯗꯨꯅ ꯌꯨꯝꯗꯨ ꯇꯝꯅ ꯆꯪꯁꯤꯜꯂꯤ꯫ ꯁꯨꯃꯥꯡꯗꯨꯗ ꯂꯦꯞꯇꯨꯅ ꯃꯆꯥꯅꯨꯄꯤꯕꯨ ꯀꯧꯏ꯫ ꯊꯥꯗꯣꯏ! ꯊꯥꯗꯣꯏ! ꯏꯃꯥꯒꯤ ꯊꯥꯗꯣꯏ! ꯏꯃꯥ ꯂꯥꯛꯂꯦ! ꯊꯥꯗꯣꯏ! ꯏꯕꯣꯆꯧꯁꯨ ꯃꯇꯨꯡꯗ ꯇꯨꯃꯤꯟꯅ ꯂꯦꯞꯄꯤ꯫ ꯑꯌꯤꯡꯕꯤꯅ ꯑꯅꯤꯔꯛ ꯑꯍꯨꯝꯂꯛ ꯀꯧꯔꯕꯗ ꯏꯃꯨꯡꯗꯒꯤ ꯊꯥꯗꯣꯏ ꯇꯞꯅ ꯃꯄꯥꯜꯗ ꯊꯣꯛꯂꯛꯏ꯫ ꯑꯌꯤꯡꯕꯤꯅ ꯃꯆꯥꯅꯨꯄꯤꯒꯤ ꯁꯛꯇꯝ ꯑꯗꯨꯕꯨ ꯎꯕꯗ ꯍꯔꯥꯎꯔꯗꯨꯅ ꯏꯃꯥꯒꯤ ꯊꯥꯗꯣꯏ! ꯍꯥꯏꯗꯨꯅ ꯃꯥꯡꯒꯣꯜ ꯑꯗꯨꯗ ꯀꯥꯈꯠꯀꯦ ꯇꯧꯏ꯫ ꯃꯁꯤꯗ ꯊꯥꯗꯣꯏꯅ ꯁꯠ ꯍꯥꯏꯔꯛꯏ꯫ ꯌꯨꯝꯐꯝ ꯑꯁꯦ ꯑꯩꯕꯨ ꯄꯣꯛꯄ ꯄꯟꯊꯧꯅ ꯌꯥꯝꯅ ꯁꯦꯡꯅ ꯊꯝꯂꯝꯕ ꯌꯨꯝꯐꯝꯅꯤ꯫ ꯌꯨꯝꯐꯝ ꯑꯁꯤꯗ ꯂꯝꯆꯠ ꯅꯥꯏꯗꯕꯤ ꯅꯨꯄꯤꯅ ꯆꯪꯕꯈꯛ ꯌꯥꯔꯣꯏ꯫ ꯏꯉꯛ ꯉꯛꯅ ꯑꯌꯤꯡꯕꯤꯅ ꯏꯃꯥꯒꯤ ꯊꯥꯗꯣꯏ, ꯀꯔꯤꯅꯣ ꯏꯆꯥꯅ ꯍꯥꯏꯔꯤꯕ ꯋꯥꯐꯝ ꯑꯗꯨꯕꯨ? ꯁꯦꯡꯂꯕ ꯂꯥꯏꯁꯪ ꯑꯃꯅꯤ ꯍꯥꯏꯅ ꯈꯟꯖꯔꯤꯕ ꯃꯐꯝ ꯑꯁꯦ ꯀꯅꯥꯅꯁꯨ ꯃꯥꯡꯊꯣꯛꯄ ꯌꯥꯔꯣꯏ꯫ ꯁꯣꯝꯕꯨ ꯀꯅꯥꯅꯣ? ꯃꯐꯝ ꯑꯁꯤꯗ ꯁꯣꯝ ꯀꯔꯤ ꯇꯧꯕ ꯂꯥꯛꯄꯅꯣ? ꯃꯆꯥꯒꯤ ꯋꯥꯍꯩ ꯑꯁꯤꯗ ꯃꯆꯥꯅ ꯃꯥꯕꯨ ꯌꯥꯝꯅ ꯋꯥꯔꯧꯈ꯭ꯔꯦ ꯍꯥꯏꯕ ꯈꯪꯂꯤ꯫ ꯃꯍꯥꯛꯅ ꯍꯥꯏ, ꯏꯃꯥꯒꯤ ꯊꯥꯗꯣꯏ, ꯅꯪ ꯏꯃꯥꯒꯤ ꯋꯥꯁꯤ ꯑꯃꯨꯛꯇ ꯇꯥꯈꯣ꯫ ꯑꯩ ꯀꯅꯥꯒꯤ ꯃꯄꯥꯎ ꯇꯥꯕ ꯄꯥꯝꯗꯦ꯫ ꯆꯠꯄꯤꯈ꯭ꯔꯣ꯫ ꯃꯐꯝ ꯑꯁꯤꯗ ꯀꯨꯏꯅ ꯂꯩꯕꯅ ꯑꯐꯕꯈꯛ ꯑꯣꯏꯔꯣꯏ꯫ ꯅꯪ ꯏꯃꯥꯕꯨ ꯑꯗꯨ ꯌꯧꯅ ꯋꯥꯔꯧꯔꯕ꯭ꯔꯣ? ꯁꯦ, ꯏꯃꯥ ꯋꯥ ꯍꯥꯏꯒꯦ꯫ ꯑꯁꯤ ꯍꯥꯏꯗꯨꯅ ꯃꯈꯣꯡꯗꯨ ꯃꯥꯡꯒꯣꯜꯗꯨꯗ ꯑꯃꯨꯛꯀ ꯊꯥꯡꯒꯠꯀꯦ ꯇꯧꯏ꯫ ꯊꯥꯗꯣꯏꯅ ꯌꯥꯝꯅ ꯁꯥꯎꯅ, ꯐꯖꯅ ꯍꯥꯏꯕꯁꯤꯗ ꯍꯦꯟꯖꯤꯜꯂꯛꯂꯕꯗꯤ ꯅꯈꯣꯡ ꯑꯗꯣ ꯀꯛꯄ ꯉꯝꯕ ꯊꯥꯗꯣꯏꯅꯤ ꯍꯥꯏꯕ ꯈꯪꯉꯨ꯫ ꯋꯥꯍꯩꯁꯤꯗ ꯑꯌꯤꯡꯕꯤ ꯃꯥꯒꯤ ꯃꯈꯣꯡ ꯊꯥꯡꯖꯤꯟꯕ ꯉꯝꯗ꯭ꯔꯦ꯫ ꯏꯕꯣꯆꯧꯅ ꯇꯞꯅ, ꯕꯦꯃꯥ, ꯅꯪ ꯑꯩꯈꯣꯏꯕꯨ ꯂꯥꯟꯅ ꯂꯧꯈꯤꯅꯨ꯫ ꯃꯁꯤ ꯅꯃꯥꯒ ꯑꯩꯒꯒꯤ ꯏꯐꯝꯗ ꯑꯁꯨꯝꯅ ꯊꯣꯛꯎ ꯍꯥꯏꯗꯨꯅ ꯇꯝꯂꯝꯗꯨꯅ ꯇꯧꯔꯤꯕꯅꯤ꯫ ꯑꯩꯒꯤꯗꯤ ꯏꯄꯥꯁꯨ ꯂꯩꯈꯤꯗ꯭ꯔꯦ, ꯏꯃꯥꯁꯨ ꯂꯩꯈꯤꯗ꯭ꯔꯦ꯫ ꯅꯈꯣꯏꯅ ꯀꯅꯥꯅꯣ? ꯅꯈꯣꯏꯒꯤ ꯑꯅꯤꯡꯕ ꯑꯄꯥꯝꯕ ꯑꯗꯨꯗ ꯊꯨꯡꯂꯕꯗꯤ ꯌꯥꯔꯦ ꯅꯠꯇ꯭ꯔꯣ? ꯆꯠꯄꯤꯈ꯭ꯔꯣ꯫ ꯃꯐꯝ ꯑꯁꯤꯗ ꯀꯅꯥꯃꯇ ꯂꯥꯛꯄꯤꯔꯅꯨ꯫ ꯑꯩꯍꯥꯛ ꯏꯊꯟꯇ ꯃꯩꯆꯥꯛ ꯄꯨꯝꯕ ꯈꯥꯡꯗꯨꯅ ꯍꯤꯡꯖꯍꯧꯔꯒꯦ꯫ ꯆꯠꯄꯤꯈ꯭ꯔꯣ꯫ ꯏꯃꯥꯒꯤ ꯊꯥꯗꯣꯏ, ꯅꯪ ꯑꯗꯨꯝꯅ ꯏꯃꯥꯗ ꯍꯥꯏꯒꯅꯨꯕ꯫ ꯏꯃꯥ, ꯅꯪꯒꯤ ꯃꯤꯠꯃꯥꯡꯗ ꯂꯦꯞꯂꯤꯁꯤꯗ ꯑꯩꯒꯤ ꯏꯃꯥ ꯁꯥꯔꯤꯕ ꯅꯪ ꯀꯅꯥꯅꯣ? ꯅꯪꯒꯨꯝꯕꯤ ꯅꯨꯄꯤ ꯑꯃꯗ ꯏꯆꯤꯜ ꯑꯁꯤꯅ ꯏꯃꯥ ꯍꯥꯏꯅ ꯀꯧꯒꯗꯕ ꯅꯠꯇ꯭ꯔꯦ꯫ ꯑꯩꯅ ꯐꯖꯅ ꯆꯠꯂꯣ ꯍꯥꯏꯅ ꯍꯥꯏꯔꯤꯉꯩ ꯑꯁꯤꯗ ꯆꯠꯇ꯭ꯔꯕꯗꯤ ꯅꯈꯣꯏ ꯑꯐꯕꯈꯛ ꯑꯣꯏꯔꯣꯏ꯫ ꯏꯕꯣꯆꯧꯅ ꯑꯃꯨꯛ, ꯏꯆꯥꯒꯤ ꯊꯃꯣꯏꯅ ꯅꯃꯥꯗ ꯑꯗꯨ ꯌꯧꯅ ꯁꯥꯎꯔꯤꯕꯗꯣ ꯆꯨꯝꯃꯤ, ꯁꯥꯎꯐꯝ ꯊꯣꯛꯏ꯫ ꯑꯗꯨꯕꯨ ꯅꯪꯒꯤ ꯅꯕꯨꯛꯅꯤꯡꯗꯣ ꯑꯃꯨꯛꯇ ꯐꯥꯊꯈꯣꯅꯦ ꯏꯕꯦꯝꯃ꯫ ꯑꯩ ꯀꯅꯥꯒꯤ ꯈꯣꯟꯖꯦꯜ ꯇꯥꯕ ꯄꯥꯝꯗꯦ꯫ ꯍꯥꯏꯔꯦꯗꯅ, ꯑꯩꯒꯤ ꯏꯃꯥꯗꯤ ꯁꯤꯈ꯭ꯔꯦꯗꯅ꯫ ꯆꯠꯄꯤꯈ꯭ꯔꯣ꯫ ꯑꯩꯕꯨ ꯅꯨꯡꯁꯤꯕ ꯁꯥꯗꯨꯅ ꯅꯈꯣꯏꯒꯤ ꯁꯛꯇꯝ ꯎꯠꯂꯅꯨ꯫ ꯑꯩ ꯀꯅꯥꯕꯨꯁꯨ ꯌꯦꯡꯅꯤꯡꯗ꯭ꯔꯦ꯫ ꯊꯥꯗꯣꯏ, ꯃꯥꯒꯤ ꯊꯃꯣꯏ ꯉꯁꯤꯗꯤ ꯅꯨꯡꯗꯒꯤꯁꯨ ꯍꯦꯟꯅ ꯀꯟꯈ꯭ꯔꯦ꯫ ꯃꯃꯥꯕꯨ ꯃꯍꯥꯛꯅ ꯑꯗꯨꯛꯀꯤ ꯃꯇꯤꯛ ꯋꯥꯔꯧꯈ꯭ꯔꯦ꯫ ꯑꯌꯤꯡꯕꯤꯅ ꯃꯆꯥꯅꯨꯄꯤꯒꯤ ꯊꯃꯣꯏꯕꯨꯁꯨ ꯊꯦꯝꯖꯤꯟꯕ ꯉꯝꯗ꯭ꯔꯦ꯫ ꯏꯃꯥꯒꯤ ꯊꯥꯗꯣꯏ, ꯅꯪ ꯏꯃꯥꯒꯤ ꯋꯥꯁꯦ ꯇꯥꯔꯔꯣꯏ ꯍꯥꯏꯕ꯭ꯔꯥ? ꯏꯆꯥꯕꯨ ꯎꯗꯅ ꯂꯩꯉꯝꯗꯕ ꯅꯃꯥꯅꯤꯅꯦ꯫ ꯊꯥꯗꯣꯏ ꯃꯃꯥꯏ ꯂꯩꯗꯨꯅ ꯏꯃꯨꯡꯗ ꯆꯪꯈ꯭ꯔꯦ꯫ ꯃꯃꯥꯡ ꯊꯣꯡ ꯑꯗꯨꯁꯨ ꯆꯦꯠꯅ ꯂꯣꯟꯁꯤꯟꯈ꯭ꯔꯦ꯫ ꯑꯌꯤꯡꯕꯤ ꯃꯍꯥꯛ ꯃꯥꯏꯊꯤꯔꯦ꯫ ꯃꯆꯥꯒꯤ ꯃꯐꯝꯗ ꯃꯍꯥꯛ ꯃꯥꯏꯊꯤꯔꯦ꯫ ꯃꯆꯥꯅꯨꯄꯤꯒꯤ ꯄꯨꯛꯆꯦꯜ ꯆꯞ ꯆꯥꯅ ꯈꯪꯂꯕꯗ ꯃꯍꯥꯛ ꯃꯐꯝ ꯑꯗꯨꯗꯒꯤ ꯃꯃꯥꯏ ꯂꯩꯗꯨꯅ ꯊꯣꯛꯂꯛꯂꯤ꯫ ꯃꯈꯣꯏ ꯑꯅꯤ ꯆꯠꯈ꯭ꯔꯦ꯫ ꯃꯤꯀꯨꯞ ꯑꯃꯒꯤ ꯃꯇꯨꯡꯗ ꯊꯥꯗꯣꯏ ꯊꯣꯡꯗꯣ ꯍꯥꯡꯗꯣꯛꯇꯨꯅ ꯃꯄꯥꯜꯗ ꯑꯃꯨꯛ ꯊꯣꯛꯂꯛꯏ꯫ ꯃꯃꯤꯠ ꯑꯅꯤꯗꯨꯅ ꯊꯣꯡꯒꯥꯜꯗ ꯌꯦꯡꯉꯤ꯫ ꯄꯤꯔꯥꯡ ꯀꯌꯥ ꯑꯃꯁꯨ ꯁꯤꯟꯊꯔꯛꯏ꯫ ꯀꯞꯅ ꯀꯞꯅ ꯃꯍꯥꯛꯅ ꯍꯥꯏ, ꯏꯃꯥ, ꯃꯥꯂꯦꯝ ꯇꯥꯏꯕꯪꯄꯥꯜ ꯑꯁꯤꯗ ꯃꯆꯥꯅ ꯃꯃꯥꯕꯨ ꯅꯨꯡꯁꯤꯗꯕ ꯂꯩꯔꯝꯒꯗ꯭ꯔꯥ? ꯅꯪꯒꯤ ꯅꯇꯧ ꯑꯁꯤ ꯎꯔꯒ ꯂꯩꯋꯥꯏꯈ꯭ꯔꯕ ꯄꯥꯕꯨꯡꯅ ꯀꯔꯤ ꯐꯤꯕꯝ ꯑꯣꯏꯔꯝꯒꯅꯤ? ꯅꯪꯕꯨ ꯐꯅ ꯅꯨꯡꯁꯤꯔꯁꯨ ꯃꯄꯣꯛ ꯑꯁꯤꯃꯒꯤ ꯑꯣꯏꯅꯗꯤ ꯅꯪꯕꯨ ꯑꯩꯒꯤ ꯏꯃꯥꯅꯤ ꯈꯛ ꯍꯥꯏꯈ꯭ꯔꯔꯣꯏꯌꯦ꯫ ꯅꯪꯗꯤ ꯁꯥꯒꯩ ꯑꯣꯟꯈ꯭ꯔꯕ ꯏꯃꯥꯅꯦ꯫ ꯑꯁꯤ ꯍꯥꯏꯗꯨꯅ ꯃꯍꯥꯛ ꯊꯃꯣꯏ ꯁꯣꯛꯅ ꯀꯞꯆꯩ꯫ ꯑꯗꯨꯕꯨ ꯊꯥꯗꯣꯏ ꯃꯍꯥꯛꯀꯤ ꯃꯄꯣꯛ ꯑꯗꯨꯃꯛꯀꯤ ꯑꯣꯏꯅ ꯃꯃꯥꯕꯨ ꯑꯗꯨꯃꯛ ꯋꯥꯔꯧꯗꯨꯅ ꯃꯃꯥꯒꯤ ꯃꯐꯝꯗꯒꯤ ꯃꯁꯛ ꯂꯣꯠꯇꯨꯅ ꯃꯍꯥꯛ ꯂꯩꯈꯤꯔꯝꯃꯤ꯫